ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯇꯝꯅꯕꯒ ꯅꯪꯍꯧꯗꯦꯗ ꯍꯥꯏꯔꯤꯕ ꯋꯥꯔꯤ ꯑꯗꯨꯒꯤ ꯑꯍꯨꯝꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯩꯇꯩ ꯁꯅꯥꯗꯨ ꯃꯌꯥꯝꯕꯗꯨ ꯑꯣꯟꯁꯤꯜꯂꯒ ꯀꯔꯦꯝꯅꯅ, "ꯀꯩꯅꯣ ꯌꯥꯝꯕꯨꯡ, ꯏꯇꯩꯃ ꯀꯥꯏꯅꯒ ꯌꯥꯝꯅ ꯄꯛꯇꯕ ꯋꯥꯗꯨ ꯉꯥꯡꯂꯛꯀꯅꯨꯀꯣ꯫ ꯀꯩꯅꯣꯕ ꯌꯥꯝꯕꯨꯡꯅ ꯇꯧꯔꯝꯂꯤꯕꯗꯣ? ꯏꯇꯩꯃꯗ ꯍꯣꯂꯤꯋꯨꯗ ꯐꯤꯂꯝ ꯀꯨꯝꯒꯦ ꯀꯥꯏꯅꯒ ꯔꯤꯍꯔꯁꯦꯜ ꯇꯧꯔꯝꯂꯤꯔꯕ?" ꯃꯩꯇꯩ ꯁꯅꯥꯗꯨ ꯅꯣꯛꯈꯤ ꯅꯣꯛꯈꯤ ꯇꯧꯔꯒ ꯑꯃꯨꯛ ꯍꯥꯏꯔꯛꯂꯝꯃꯤ, "ꯐꯩ ꯐꯩ, ꯈꯔ ꯇꯝꯂꯤꯕꯗꯣ꯫ ꯑꯩꯗꯤ ꯑꯩꯒꯤ ꯏꯌꯥꯝꯕꯁꯤ ꯃꯇꯨ ꯊꯤꯕ ꯈꯪꯂꯔꯣꯏꯗ꯭ꯔꯥ ꯍꯥꯏꯅ ꯍꯧꯖꯤꯛꯇꯒꯤ ꯋꯥꯕ ꯍꯧꯔꯕꯅꯤ꯫ ꯍꯥꯏꯕꯗꯤ ꯑꯩꯁꯨ ꯍꯦꯛ ꯃꯌꯥꯝꯕ ꯀꯥꯟꯊꯣꯛꯂꯒ ꯆꯠꯄꯗꯣ ꯂꯦꯝꯗꯦꯗꯅ, ꯃꯤꯅ ꯍꯦꯛ ꯃꯁꯤ ꯑꯉꯥꯡꯁꯤ ꯃꯇꯨ ꯌꯥꯝꯅ ꯊꯤꯅꯤꯡꯂꯕ ꯃꯥꯜꯂꯦ ꯍꯥꯏꯗꯅ ꯍꯦꯛꯇꯃꯛ ꯍꯥꯏꯅꯈꯤꯒꯗꯧꯔꯤꯕꯅꯤ꯫ ꯍꯦ ꯑꯉꯥꯡ, ꯅꯨꯄꯤ ꯀꯥꯏꯗꯅ ꯆꯩ ꯂꯥꯛꯀꯅꯤꯀꯣ꯫ ꯅꯁꯛ ꯑꯗꯨꯗ ꯀꯔꯝꯕ ꯅꯨꯄꯤꯅ ꯄꯥꯝꯕꯤꯗꯣꯏꯅꯣ ꯅꯪꯕꯣ? ꯍꯦꯔꯥ, ꯑꯗꯨ ꯐꯥꯎꯗꯤ ꯍꯥꯏꯔꯛꯀꯅꯨꯗ꯫ ꯐꯔꯕꯁꯨ ꯐꯠꯇ꯭ꯔꯕꯁꯨ ꯅꯪꯒ ꯑꯩꯒꯁꯤ ꯏꯃꯥ ꯑꯃꯗꯒꯤ ꯄꯨꯂꯞ ꯊꯣꯛꯃꯤꯟꯅꯔꯛꯂꯤꯕꯅꯤ꯫ ꯑꯉꯥꯡ ꯀꯥꯏꯗꯅ ꯅꯪꯅ ꯍꯥꯟꯅ ꯅꯨꯃꯤꯠ ꯊꯥ ꯎꯒꯦꯗꯅ ꯎꯔꯕꯁꯨ, ꯑꯣꯟꯂꯤ 1 ꯃꯤꯅꯤꯠ, ꯈꯪꯉꯕ꯭ꯔꯥ? ꯁꯛꯀꯤ ꯋꯥꯗꯤ ꯑꯩ ꯑꯁꯤ ꯍꯧꯖꯤꯛꯀꯥꯟ ꯂꯩꯁꯥꯕꯤꯅ ꯍꯥꯏꯅꯔꯤꯕ ꯄꯨꯔꯥ ꯖꯤ ꯆꯥꯡꯋꯨꯛꯇꯣ ꯈꯪꯉꯕ꯭ꯔꯣ? ꯀꯦ ꯗ꯭ꯔꯃꯥꯒꯤ ꯇꯣꯞ 10 ꯆꯟꯕ ꯍꯦꯔꯣꯗꯣ ꯌꯨꯇꯨꯕꯇ ꯁꯔꯆ ꯇꯧꯔꯒ ꯊꯤꯌꯣ꯫ ꯄꯨꯔꯥ ꯑꯩꯅꯦ ꯃꯗꯣ꯫" "ꯑꯣ, ꯃꯥꯜꯂꯦ, ꯃꯥꯜꯂꯦ꯫ ꯖꯤ ꯆꯥꯡꯋꯨꯛꯇꯣ꯫ ꯑꯩꯗꯤ ꯃꯗꯨ ꯃꯥꯟꯗꯧ ꯁꯔꯨꯛꯄꯨꯗꯤ ꯑꯩꯒꯤ ꯍꯦꯟꯁꯝ ꯑꯣꯏꯕ ꯍꯣꯠ ꯕꯣꯗꯤ ꯑꯁꯤ ꯁꯨꯝ ꯑꯣꯏꯖꯔꯒꯦ꯫ ꯀꯣꯔꯤꯌꯟꯒꯤ ꯅꯨꯄꯥ ꯑꯃꯇ ꯋꯥꯔꯜ ꯋꯥꯏꯗ ꯍꯦꯟꯁꯝ ꯑꯣꯏ ꯍꯥꯏꯗꯅ ꯅꯍꯥꯛ ꯇꯥꯈ꯭ꯔꯕ꯭ꯔꯣ? ꯃꯁꯥꯅꯦꯗꯅ ꯋꯥꯡꯉꯒ ꯋꯥꯆꯦꯠ ꯇꯪꯈꯥꯏ ꯍꯦꯛ ꯃꯥꯜꯂꯦꯗꯅ ꯀ꯭ꯌꯨꯠ ꯑꯣꯏꯕ ꯅꯨꯄꯤ ꯑꯃꯒ ꯍꯦꯛ ꯂꯦꯞꯃꯤꯟꯅꯈ꯭ꯔꯕꯗꯤ ꯂꯣꯏꯔꯦꯅꯦ ꯍꯥ꯫ ꯚꯤꯗꯤꯑꯣꯕꯨ ꯁꯦꯝꯃꯅꯤ, ꯑꯃꯕꯨ ꯇꯧꯕꯅꯤ, ꯌꯦꯡꯅꯤꯡꯗꯕꯅ ꯃꯤꯠꯁꯦ ꯅꯥꯔꯕꯅꯤ꯫ ꯑꯣ, ꯌꯥꯝꯕꯨꯡꯗꯤ ꯐꯪꯗ꯭ꯔꯕꯅꯤꯅ ꯀꯜꯂꯛꯂꯤꯕ?" "ꯐꯪꯗꯕ ꯅꯠꯇꯦꯅꯦ꯫ ꯑꯩꯒꯤ ꯇꯨꯡꯁꯤꯗ ꯀꯌꯥ ꯀꯌꯥꯅꯣ ꯏꯟꯅꯔꯤꯕꯁꯤ꯫ ꯍꯧꯖꯤꯛꯇꯁꯨ ꯏꯇꯨꯡ ꯑꯁꯤꯗ ꯀꯣꯏꯏꯟ ꯏꯟꯅꯔꯝꯃꯤꯕꯗꯣ ꯎꯖꯍꯧꯗ꯭ꯔꯕꯣ ꯅꯪꯕꯣ?" "ꯑꯣ, ꯌꯥꯔꯦ, ꯄꯛꯇ꯭ꯔꯦ꯫ ꯋꯥꯔꯦ, ꯂꯦꯞꯄꯣ, ꯇꯥꯅꯤꯡꯗ꯭ꯔꯦ꯫ ꯃꯨꯠ ꯁꯥꯒꯠꯄꯒꯤ ꯋꯥꯐꯝꯗꯣ꯫ ꯕ꯭ꯂꯦꯡ ꯑꯗꯨꯗ ꯃꯑꯣꯡ ꯀꯥꯇꯤ ꯍꯣꯂꯤꯋꯨꯗ ꯐꯤꯂꯝꯕꯨ ꯍꯦꯜꯂꯤꯅꯦ꯫ ꯂꯤꯞꯂꯣ, ꯑꯗꯨ ꯅꯠꯇ꯭ꯔꯒꯅ ꯐꯣꯔꯍꯦꯗꯂꯣ? ꯂꯤꯞ ꯑꯣꯏꯔꯕꯗꯤ ꯌꯥꯝꯅ ꯁꯦꯛꯁꯤ ꯑꯣꯏꯅ ꯇꯧꯒꯗꯕ꯫ ꯐꯣꯔꯍꯦꯗ ꯑꯣꯏꯔꯒꯅ ꯌꯥꯝꯅ ꯀ꯭ꯌꯨꯠ ꯑꯣꯏꯅ ꯃꯤꯠꯀꯥꯗꯣ ꯆꯨꯞꯊꯔꯒ ꯇꯧꯒꯗꯕ꯫" "ꯌꯥꯔꯦ, ꯇꯥꯛꯄꯤꯔꯒꯅꯨ ꯍꯩꯄꯥꯁ꯭ꯔꯤ꯫ ꯅꯪ ꯌꯥꯝꯅ ꯊꯨꯅ ꯊꯣꯛꯈ꯭ꯔꯣ꯫ ꯌꯦꯡꯅꯤꯡꯗ꯭ꯔꯦ ꯅꯁꯛꯇꯣ꯫ ꯀꯤꯁ ꯀꯥꯏꯗꯅ ꯇꯧꯐꯥꯎ ꯇꯧꯗ꯭ꯔꯤ꯫ ꯆꯤꯟ ꯇꯨꯝꯊꯣꯔꯛꯄꯗ ꯃꯉꯥꯏꯔꯤ ꯍꯥꯏꯕꯅꯤ꯫" "ꯍꯣꯏ, ꯑꯩꯗ ꯊꯣꯛꯆꯈ꯭ꯔꯒꯦ꯫ ꯃꯨꯠ ꯁꯥꯒꯠꯄꯗꯣ ꯃꯈꯥ ꯑꯃꯨꯛ ꯆꯠꯊꯍꯧꯔꯣꯀꯣ꯫ ꯑꯗꯨꯕꯨ ꯃꯤꯉꯣꯟꯗꯗꯤ ꯗꯤꯁꯇꯔꯕ ꯇꯧꯔꯛꯀꯅꯨ꯫ ꯑꯩ ꯍꯌꯦꯡ ꯊꯕꯛ ꯌꯥꯝꯅ ꯂꯩ꯫" ꯂꯥꯛꯄ ꯈꯨꯔꯨꯝꯕꯒꯤ ꯃꯑꯣꯡꯗ, "ꯌꯥꯔꯦ, ꯊꯣꯛꯄꯤꯈ꯭ꯔꯣ, ꯊꯣꯛꯄꯤꯈ꯭ꯔꯣ, ꯑꯃꯨꯛꯇ ꯋꯥ ꯌꯥꯝꯅ ꯁꯪꯖꯍꯧꯔꯒꯦ꯫" ꯃꯩꯇꯩ ꯁꯅꯥꯁꯨ ꯃꯥꯒꯤ ꯔꯨꯝꯗ ꯆꯪꯉꯛꯏ꯫ ꯐꯃꯨꯡ ꯑꯗꯨꯗ ꯀꯥꯈꯠꯂꯒ ꯇꯨꯝꯈ꯭ꯔꯦ꯫ ꯑꯍꯤꯡꯒꯤ ꯄꯨꯡ 1:30 ꯇꯥꯔꯛꯄ ꯁ꯭ꯋꯥꯏꯁꯤꯗ ꯃꯩꯇꯩ ꯁꯅꯥꯒꯤ ꯔꯨꯝꯒꯤ ꯅꯥꯀꯜꯗ ꯄ꯭ꯔꯦꯛ ꯄ꯭ꯔꯦꯛ ꯇꯧꯔꯛꯂꯝꯃꯤ꯫ "ꯀꯔꯤꯅꯣ ꯃꯁꯤ ꯑꯉꯥꯡꯁꯤꯕꯨ ꯉꯁꯥꯏꯗꯒꯤ ꯑꯩꯅ ꯀꯤꯅꯕ ꯍꯥꯏꯗꯅ ꯇꯧꯔꯤꯕꯁꯤ? ꯀꯔꯤꯃꯠꯇ ꯊꯧꯁꯥꯗꯦ ꯍꯥꯏꯕꯅꯤ꯫ ꯄꯨꯝꯃꯤꯍꯦ ꯐꯖꯅ ꯃꯁꯤꯁꯨ꯫" ꯃꯩꯇꯩ ꯁꯅꯥ ꯃꯈꯣꯜ ꯑꯗꯨ ꯇꯥꯔꯕ꯭ꯔꯥ ꯈꯪꯗꯦ ꯂꯥꯎꯔꯛꯂꯝꯃꯤ꯫ "ꯀꯅꯥꯅꯣ ꯌꯦꯅꯈꯥꯗ ꯂꯩꯔꯤꯕꯗꯣ? ꯊꯤꯅꯒ ꯐꯥꯏꯅꯤꯡꯕꯅꯤ꯫ ꯀꯌꯥ ꯅꯨꯡꯉꯥꯏꯔꯣꯏꯀꯣ ꯑꯩ ꯊꯣꯔꯛꯂꯕꯗꯤ ꯅꯪ꯫" "ꯀꯔꯤ ꯈꯣꯟꯗꯥꯅꯣ? ꯑꯩꯕꯨ ꯌꯣꯡꯆꯥꯛ ꯃꯔꯨ ꯆꯥꯔꯒ ꯍꯟꯗꯧꯔꯤꯕ꯭ꯔꯣ ꯇꯧꯔꯤꯕꯁꯦ? ꯉꯥꯏꯍꯥꯛꯇꯪ ꯃꯑꯣꯡ ꯌꯦꯡꯈꯤꯒꯦꯗ꯫" ꯑꯁꯤ ꯍꯥꯏꯔꯒ ꯃꯈꯣꯡ ꯑꯁꯥꯡꯕꯗꯨ ꯊꯥꯡꯒꯠꯂꯒ ꯇꯤꯟꯗ ꯀꯥꯒꯦ ꯍꯦꯛ ꯇꯧꯕꯒ ꯀꯔꯣꯝꯗꯒꯤꯅꯣ ꯈꯪꯗꯦ, ꯅꯦꯄꯣ ꯑꯗꯨ ꯄꯥꯏꯁꯤꯜꯂꯛꯂꯒ ꯀꯨꯕꯦꯔꯒꯤ ꯃꯈꯣꯡ ꯑꯗꯨ ꯂꯥꯛꯇꯨꯅ ꯆꯤꯡꯊꯩ꯫ ꯀꯨꯕꯦꯔ ꯑꯗꯨ ꯁꯨꯛꯀꯠꯂꯒ, "ꯏꯃꯥ! ꯀꯅꯥꯅꯣ ꯁꯛꯊꯤꯕꯤ? ꯀꯅꯥꯅꯣ? ꯑꯌꯣ, ꯑꯌꯣ!" ꯅꯥꯍꯦꯔꯒ ꯌꯦꯡꯈꯠꯂꯛꯄꯗꯗꯤ ꯅꯦꯄꯣ ꯑꯣꯏꯗꯨꯅ ꯂꯩꯔꯝꯕꯗꯨꯗꯤ ꯀꯅꯥꯒꯤ ꯏꯪꯂꯤꯁ ꯂꯦꯡꯒ꯭ꯋꯦꯖ ꯃꯌꯥꯝ ꯑꯃ ꯊꯤꯊꯔꯛꯂꯝꯃꯤ꯫ "ꯅꯃꯥꯏꯃꯠ, ꯀꯔꯤꯅꯣꯕ ꯅꯪꯅ ꯇꯧꯔꯤꯕꯁꯤ? ꯑꯩꯁꯦ ꯍꯥꯠꯂꯒꯦ ꯍꯥꯏꯔꯤꯕ꯭ꯔꯣ?" ꯅꯦꯄꯣꯅ ꯁꯥꯎꯔꯒ, "ꯍꯦ, ꯅꯁꯤꯟꯅꯕꯅ ꯀꯥꯟꯅꯔꯣꯏ꯫ ꯌꯥꯝꯅ ꯊꯨꯅ ꯍꯧꯒꯠꯂꯛꯎ꯫ ꯋꯥ ꯆꯞ ꯆꯥꯕꯤ ꯑꯃ ꯉꯥꯡꯅꯁꯤ꯫ ꯑꯩꯅ ꯉꯁꯥꯏꯗꯒꯤ ꯌꯦꯡꯒꯦ ꯌꯥꯎꯅ ꯌꯦꯡꯕꯅꯤ꯫ ꯅꯪꯅ ꯇꯧꯔꯤꯕꯗꯣ ꯈꯔ ꯍꯦꯟꯃꯟꯗ꯭ꯔꯣ? ꯐꯔꯕꯁꯨ ꯐꯠꯇ꯭ꯔꯕꯁꯨ ꯅꯅꯥꯎ ꯅꯨꯄꯥꯅꯤ꯫" ꯀꯨꯕꯦꯔꯅ ꯑꯃꯨꯛ, "ꯑꯣ, ꯅꯪꯒꯤꯁꯦ ꯔꯤꯚꯦꯟꯖ ꯂꯧꯔꯤꯕ ꯀꯥꯏꯗꯨꯔꯣ? ꯍꯦ, ꯇꯥꯖꯧꯅꯦ ꯍꯦ꯫ ꯃꯥꯅ ꯑꯩꯒꯤ ꯏꯇꯩ ꯏꯅꯥꯎ ꯔꯣꯃꯥꯟꯁ ꯉꯥꯏꯍꯥꯛꯇꯪ ꯇꯧꯖꯔꯤꯉꯩꯗ ꯗꯤꯁꯇꯔꯕ ꯇꯧꯔꯛꯏꯕꯅꯤ꯫ ꯅꯪ ꯎꯍꯧꯗꯕ꯭ꯔꯣ? ꯀꯣꯏꯆꯠ ꯆꯠꯂꯤꯉꯩꯗ ꯅꯊꯤ ꯐꯥꯏꯕ ꯆꯠꯂꯨꯕ꯭ꯔꯣ ꯅꯪꯕꯣ? ꯑꯗꯨ ꯑꯣꯏꯔꯕꯁꯨ ꯍꯦꯟꯃꯟꯗ꯭ꯔꯣ? ꯑꯃꯨꯛ ꯑꯅꯤꯔꯛ ꯇꯝꯅꯔꯕꯗꯤ ꯌꯥꯔꯦ, ꯑꯗꯨꯝ ꯍꯟꯖꯤꯟ ꯍꯟꯖꯤꯟ꯫ ꯑꯃꯨꯛ ꯑꯅꯤꯔꯛ ꯀꯥꯏꯗꯅ ꯇꯝꯐꯧ ꯇꯝꯅꯗ꯭ꯔꯤꯅꯦ꯫ ꯇꯝꯅꯔꯝꯗꯥꯏꯗ ꯅꯪꯅ ꯐꯥꯏꯖꯤꯜꯂꯛꯏꯕ ꯅꯠꯇ꯭ꯔꯣ? ꯇꯝꯅꯕꯒ ꯅꯪꯍꯧꯗꯦꯅꯦꯍꯦ꯫" ꯅꯦꯄꯣꯅ, "ꯑꯗꯨꯕꯨ ꯑꯩꯒꯤ ꯅꯨꯄꯥꯅꯤ, ꯃꯇꯨ ꯅꯥꯝꯃ ꯁꯣꯛꯄꯗꯤ ꯌꯥꯔꯣꯏ꯫ ꯁꯣꯛꯀꯦ ꯈꯜꯂꯛꯄ ꯃꯇꯝꯗ ꯑꯩ ꯈꯔ ꯈꯔ ꯅꯤꯡꯁꯤꯡꯉꯨ, ꯃꯔꯨꯞ ꯑꯣꯏꯕꯒꯤ ꯃꯔꯤ ꯆꯥꯏꯅꯤꯡꯗ꯭ꯔꯕꯗꯤ꯫" ꯀꯨꯕꯦꯔꯅ ꯑꯃꯨꯛ, "ꯑꯩꯅ ꯍꯥꯏꯖꯍꯧꯔꯤꯕꯁꯤꯅꯤꯀꯣ, ꯌꯦꯜꯍꯜꯂꯛꯀꯅꯨ ꯍꯥꯏꯗꯅ꯫ ꯉꯁꯤ ꯈꯛꯇ ꯍꯥꯏꯖꯔꯛꯄꯗ ꯌꯥꯔꯛꯄꯗ ꯉꯥꯏꯔꯤ꯫ ꯅꯪꯒꯤꯗꯤ ꯅꯪꯉꯣꯟꯗ ꯉꯥꯎꯖꯔꯛꯄ, ꯑꯩꯒꯤꯅ ꯁꯥꯎꯅ ꯁꯥꯎꯒꯜꯂꯤꯕ, ꯄꯨꯔꯥ ꯁꯥꯎꯔꯥꯅꯤ꯫ ꯍꯣꯏ, ꯑꯩꯒꯤ ꯅꯨꯄꯥꯗꯤ ꯑꯩꯅ ꯍꯥꯏꯈ꯭ꯔꯕꯗꯤ ꯂꯣꯏꯔꯦ꯫ ꯑꯗꯣ ꯅꯪꯁꯨ ꯅꯣꯡꯉꯥꯜꯂꯛꯀꯗꯧꯔꯤ꯫ ꯚꯨꯠ ꯑꯩꯈꯣꯏꯒꯤ ꯃꯇꯝ ꯂꯣꯏꯁꯤꯜꯂꯛꯂꯤ꯫ ꯆꯠꯂꯁꯤ ꯂꯥꯛꯑꯣ꯫" ꯀꯨꯕꯦꯔ ꯑꯗꯣ ꯁꯨꯛꯊꯔꯒ, "ꯉꯁꯤꯗꯤ ꯕꯤꯠꯀ ꯏꯔꯩ ꯂꯩꯇꯦꯗ ꯇꯧꯔꯤꯕꯁꯤ꯫ ꯉꯥꯏꯍꯥꯛꯇꯪ ꯔꯣꯃꯥꯟꯁ ꯇꯧꯗꯧꯁꯨ ꯀꯔꯥꯏꯗꯒꯤ ꯀꯔꯟ ꯐꯨꯕ ꯑꯃ ꯂꯥꯛꯇꯅ ꯀꯔꯟ ꯐꯨꯖꯤꯜꯂꯛꯏ꯫ ꯇꯝꯅꯒꯦꯁꯨ ꯀ꯭ꯔꯥꯡ ꯁꯦꯒꯥꯏꯔꯒ ꯇꯣꯛꯏ꯫ ꯑꯗꯨꯅꯤ, ꯆꯠꯂꯁꯤ ꯂꯥꯛꯑꯣ, ꯆꯠꯂꯁꯤ ꯂꯥꯛꯑꯣ꯫" ꯉꯥꯏꯍꯥꯛꯇꯪ ꯋꯥꯊꯤ ꯋꯥꯔꯦꯝ ꯉꯥꯡꯅꯔꯒ ꯍꯟꯈ꯭ꯔꯦ꯫ ꯑꯁꯨꯝꯅ ꯅꯨꯃꯤꯠ ꯑꯗꯨꯃꯁꯨ ꯍꯧꯈ꯭ꯔꯦ꯫ ꯅꯣꯡꯉꯥꯜꯂꯦ꯫ ꯃꯩꯇꯩ ꯁꯅꯥ ꯉꯁꯤꯗꯤ ꯉꯟꯅ ꯍꯧꯒꯠꯂꯒ ꯃꯁꯥ ꯁꯦꯡꯗꯣꯛꯏ꯫ ꯑꯗꯨꯒ ꯀꯤꯆꯟ ꯑꯁꯣꯝꯗ ꯂꯥꯛꯑꯝꯃꯤ꯫ ꯃꯩꯇꯩ ꯁꯅꯥꯒꯤ ꯃꯃꯥꯅ, "ꯀꯔꯤꯅꯣ ꯉꯁꯤꯗꯤ ꯌꯥꯝꯅ ꯉꯜꯂꯤꯅ ꯑꯩꯈꯣꯏ ꯇꯣꯝꯕꯁꯦ? ꯉꯁꯤꯁꯤꯕꯨ ꯀꯔꯤ ꯅꯨꯃꯤꯠꯅꯣꯅꯦꯍꯦ?" ꯃꯩꯇꯩ ꯁꯅꯥ ꯅꯣꯛꯈꯤ ꯅꯣꯛꯈꯤ ꯇꯧꯔꯒ, "ꯏꯃꯥꯁꯤ ꯉꯁꯤꯗꯤ ꯅꯃꯧ ꯐꯖꯕꯤ ꯑꯃ ꯎꯍꯟꯒꯦ꯫" ꯃꯩꯇꯩ ꯁꯅꯥꯒꯤ ꯋꯥꯗꯨ ꯇꯥꯕꯗ ꯄ꯭ꯔꯞ ꯄ꯭ꯔꯞ ꯆꯪꯂꯒ ꯌꯥꯝꯅ ꯍꯔꯥꯎꯕꯒꯤ ꯃꯥꯏꯊꯣꯡꯗ ꯇꯍꯥ ꯇꯍꯥ ꯍꯥꯏꯔꯛꯂꯝꯃꯤ꯫ "ꯀꯔꯥꯏꯗꯒꯤꯅꯣ? ꯍꯥ? ꯃꯤꯡꯅ ꯀꯔꯤ ꯀꯧꯕ? ꯃꯁꯛꯅ ꯀꯃꯥꯏꯅ ꯇꯧꯏ? ꯅꯣꯏ ꯌꯥꯝꯕꯨꯡꯗꯤ ꯑꯣꯏꯔꯔꯣꯏ꯫ ꯅꯁꯥ ꯅꯁꯥꯅ ꯈꯔ ꯈꯟꯖꯧ꯫ ꯅꯃꯥꯁꯦ ꯋꯥꯔꯕꯅꯤꯀꯣ, ꯒ꯭ꯌꯥꯟ ꯇꯥꯎꯀꯣ꯫" ꯃꯩꯇꯩ ꯁꯅꯥꯒꯤ ꯃꯌꯨꯝ ꯑꯁꯦ ꯐꯅ ꯄꯩꯁꯥ ꯄꯥꯏꯖꯔꯕꯁꯨ ꯊꯕꯛ ꯁꯨꯕꯤꯅꯕ ꯃꯤ ꯊꯝꯗꯦ꯫ ꯃꯁꯥ ꯃꯁꯥꯅ ꯇꯧꯒꯗꯕ ꯑꯗꯨꯃꯛ ꯃꯁꯥꯅ ꯇꯧꯏ꯫ ꯃꯁꯥꯁꯨ ꯄꯩꯁꯥ ꯄꯥꯏ ꯍꯥꯏꯗꯅ ꯅꯥꯄꯜ ꯇꯧꯗꯦ꯫ ꯄꯨꯛꯆꯦꯜ ꯈꯣꯏꯖꯦꯜ ꯇꯤꯟꯅꯗꯨꯅ ꯌꯥꯝꯅ ꯅꯨꯡꯉꯥꯏꯅ ꯄꯥꯜꯂꯤ ꯌꯨꯝ ꯑꯗꯨ꯫ ꯃꯩꯇꯩ ꯁꯅꯥꯅ ꯏꯄꯪ ꯄꯪꯅ ꯍꯥꯏꯖꯔꯛꯂꯝꯃꯤ꯫ "ꯃꯁꯛꯀꯥꯗꯤ ꯄꯨꯔꯥ ꯂꯥꯏ ꯃꯆꯥꯅꯤ꯫ ꯀꯨꯆꯨꯅꯒ ꯉꯧꯔꯣꯛ ꯉꯧꯔꯤꯕ꯫ ꯃꯁꯝ ꯑꯗꯨꯁꯨ ꯈꯨꯁꯥꯡ ꯑꯃꯅꯤ꯫ ꯑꯃꯠꯇ ꯋꯥꯠꯇꯦ ꯍꯥꯏꯔꯤꯕꯁꯤꯅꯤ ꯏꯃꯥ꯫" ꯃꯆꯥꯒꯤ ꯃꯑꯣꯡ ꯑꯗꯨ ꯎꯕꯗ ꯅꯣꯛꯆꯩ꯫ "ꯑꯗꯨꯅꯤ, ꯑꯗꯨꯅꯤ, ꯃꯁꯛ ꯐꯖꯕ ꯅꯨꯄꯤꯁꯤꯗꯤ ꯍꯦꯛꯇꯃꯛ ꯇꯥꯞ ꯂꯥꯎꯅ ꯅꯐꯧꯒꯗꯕꯅꯤ, ꯈꯪꯉꯦꯗꯅ?" ꯃꯃꯥ ꯃꯆꯥ ꯅꯣꯛ ꯅꯣꯛꯇꯨꯅ ꯋꯥꯔꯤ ꯁꯥꯟꯅꯩ꯫ ꯑꯁꯣꯝꯗꯅ ꯕꯨꯠ ꯃꯔꯤ ꯑꯗꯨꯁꯨ ꯋꯥꯔꯤ ꯁꯥꯟꯅꯔꯤ꯫ ꯇꯥꯏꯉꯣꯅ, "ꯑꯩꯗꯤ ꯅꯍꯥꯟꯗꯤ ꯁꯤꯔꯝꯗꯧꯔꯦ ꯏꯕꯦꯝꯃ, ꯅꯨꯄꯥꯒ ꯄꯨꯡꯈꯤ ꯈꯤꯔꯦ ꯑꯩ꯫" ꯀꯨꯕꯦꯔꯅ ꯌꯥꯝꯅ ꯀꯔꯦꯝꯅꯕꯒꯤ ꯃꯑꯣꯡꯗ, "ꯀꯩꯗꯧꯔꯤꯕꯅꯣ ꯍꯥꯏꯔꯤꯕꯁꯦ ꯏꯕꯦꯝꯃ? ꯅꯪꯅ ꯊꯣꯛꯄ ꯊꯧꯗꯣꯛꯁꯤꯃꯀꯣ ꯑꯗꯨꯝ ꯈꯔ ꯑꯃꯗꯤ ꯇꯧꯔꯝꯂꯒꯅꯤ꯫ ꯀꯔꯤꯅꯣ ꯍꯥꯏꯔꯛꯑꯣ ꯇꯥꯁꯤ꯫" ꯇꯥꯏꯉꯣꯅ ꯁꯥꯎꯔꯤ ꯁꯥꯎꯔꯤ ꯇꯧꯔꯒ, "ꯋꯥꯔꯤꯁꯦ ꯍꯦꯛ ꯇꯝꯗꯕꯤ ꯇꯣꯛꯊꯣꯛꯄ꯫ ꯍꯩꯄꯥ ꯌꯥꯝꯅ ꯁꯥꯏ ꯏꯕꯦꯝꯃ ꯅꯪ ꯑꯃ꯫ ꯍꯥꯏꯁꯤꯅꯤꯀꯣ, ꯃꯤꯅ ꯋꯥ ꯇꯝꯗꯧꯔꯤꯕꯁꯤ ꯀꯔꯤ ꯀꯔꯥꯅꯣꯁꯨ ꯈꯪꯗꯦ, ꯀꯔꯦꯝ ꯀꯊꯥꯏꯅꯔꯗꯅ꯫" ꯀꯨꯕꯦꯔꯅ ꯅꯣꯛꯂꯒ, "ꯌꯥꯔꯦꯁꯦ, ꯌꯥꯔꯦꯁꯦ, ꯀꯔꯤ ꯋꯥꯅꯣ ꯍꯥꯏꯔꯛꯑꯣ꯫" ꯇꯥꯏꯉꯣꯗꯣ ꯇꯞꯊꯔꯒ ꯍꯥꯏꯔꯛꯂꯝꯃꯤ꯫ "ꯅꯍꯥꯟꯗꯣ ꯊꯣꯏꯕ ꯀꯧꯕ ꯅꯤꯄꯥ ꯑꯃꯗ ꯏꯅꯔꯖꯤ ꯍꯥꯞꯄ ꯆꯪꯉꯨꯏ ꯍꯥꯏꯕꯅꯤ꯫ ꯑꯗꯨꯗ ꯑꯃꯥꯏꯕ ꯅꯤꯡꯊꯧꯗꯣ ꯈꯪꯕ꯭ꯔꯥ? ꯑꯗꯨꯅ ꯑꯩꯈꯣꯏ ꯄꯥꯔꯇꯤ ꯑꯁꯤ ꯁꯨꯒꯨꯝꯕ ꯊꯕꯛ ꯇꯧꯗꯅꯕ ꯍꯥꯏꯔꯛꯏ꯫ ꯃꯇꯨꯡ ꯇꯧꯔꯕꯗꯤ ꯑꯋꯥ ꯆꯩꯊꯦꯡ ꯄꯤꯒꯅꯤ ꯍꯥꯏꯔꯛꯏ꯫ ꯃꯤꯑꯣꯏꯕꯁꯤꯡ ꯑꯁꯤꯁꯨ ꯂꯥꯏ ꯈꯣꯏꯅ ꯍꯦꯟꯖꯤꯟꯕ ꯉꯝꯗ꯭ꯔꯦ ꯍꯧꯖꯤꯛꯇꯤ꯫ ꯑꯩꯁꯨ ꯑꯗꯨꯝꯕ ꯀꯥ ꯍꯦꯟꯅ ꯊꯕꯛ ꯇꯧꯔꯔꯣꯏ꯫ ꯐꯥꯒꯤꯗꯤ ꯅꯠꯇꯦ, ꯇꯩꯔꯦꯜ ꯃꯅꯥꯒꯤ ꯄꯥꯋꯔꯗꯣ ꯌꯥꯝꯅ ꯁꯥꯊꯤꯀꯣ꯫" ꯁꯨꯁꯃꯤꯇꯥꯅ ꯑꯃꯨꯛ, "ꯍꯣꯏ, ꯑꯩꯁꯨ ꯈꯜꯂꯝꯂꯤꯕꯅꯤ꯫ ꯑꯩꯈꯣꯏꯅ ꯇꯧꯔꯤꯕ ꯊꯕꯛ ꯑꯁꯤ ꯐꯠꯇꯦ ꯍꯥꯏꯗꯅ ꯑꯣꯏꯕꯁꯨ ꯌꯥꯔꯣꯏꯗꯕꯗ ꯃꯤꯒꯤ ꯃꯆꯥꯁꯤꯡ ꯑꯗꯣ ꯑꯩꯈꯣꯏꯗ ꯑꯉꯥꯎ ꯑꯐꯩꯗꯧꯅ ꯊꯝꯂꯝꯕꯗꯣ ꯑꯩꯈꯣꯏ ꯀꯩꯗꯧꯅꯨꯡꯗ ꯑꯐꯕ ꯑꯣꯏꯔꯣꯏ꯫ ꯑꯩꯈꯣꯏꯁꯨ ꯋꯥꯕ, ꯃꯈꯣꯏꯁꯨ ꯋꯥꯕ, ꯁꯤꯒꯨꯝꯕ ꯊꯕꯛ ꯑꯁꯤ ꯇꯧꯔꯔꯣꯏꯁꯤꯗ꯫" ꯀꯨꯕꯦꯔꯅ ꯑꯃꯨꯛ, ꯀꯤꯔꯦꯗ ꯅꯈꯣꯏ ꯋꯥꯔꯤꯗꯣ ꯇꯥꯕꯗ꯫ ꯅꯣꯏꯒꯤꯗꯤ ꯈꯤꯇꯪ ꯈꯤꯇꯪꯗꯁꯨ ꯀꯣꯏꯅꯕ ꯅꯪꯍꯧꯔꯤꯌꯦ, ꯑꯩꯒꯤꯗꯤ ꯀꯥꯏꯗꯒꯤ꯫ ꯌꯥꯝꯅ ꯏꯔꯤꯇꯦꯇꯤꯡ ꯑꯣꯏꯍꯜꯂꯤ ꯑꯩꯉꯣꯟꯗ꯫ ꯑꯁꯤꯒꯤꯅꯦꯄꯣ ꯍꯥꯏꯕꯤꯁꯦ, ꯃꯥꯒꯤ ꯍꯦꯛ ꯃꯋꯥꯗꯨꯅ ꯌꯦꯜꯂꯛꯇꯅ ꯄꯨꯡꯇꯣꯛ ꯍꯦꯛ ꯇꯣꯛꯅꯔꯦꯗꯅ꯫ ꯅꯨꯡꯁꯤ ꯃꯩꯆꯥꯛ ꯐꯪꯗ꯭ꯔꯤꯉꯩꯗ ꯑꯩ ꯇꯣꯛꯆꯍꯧꯔꯒꯦ, ꯑꯩ ꯏꯁꯥꯅ ꯁꯔꯦꯟꯗꯔ ꯇꯧꯖꯔꯦ꯫" ꯅꯦꯄꯣꯅ ꯑꯃꯨꯛ, "ꯅꯋꯥ ꯂꯧꯗꯦ, ꯇꯧꯅꯤꯡꯕꯇ ꯇꯧꯅꯤ꯫ ꯑꯩ ꯂꯃꯟ ꯈꯨꯝꯗꯧ ꯋꯥꯠꯂꯤ꯫ ꯃꯥꯒꯤ ꯃꯩꯇꯩꯁꯤꯅ ꯍꯥꯏꯕꯗꯣ ꯑꯩꯒꯤ ꯅꯨꯡꯁꯤꯕꯗ ꯎꯔꯨ ꯎꯔꯨ ꯉꯥꯎꯍꯜꯂꯝꯒꯦ꯫" ꯇꯥꯏꯉꯣꯅ, "ꯉꯥꯎꯍꯜꯂꯣ, ꯉꯥꯎꯍꯜꯂꯣ꯫ ꯅꯪꯅ ꯉꯥꯎꯍꯟꯗꯣꯏꯔꯥ, ꯃꯥꯅ ꯉꯥꯎꯍꯟꯗꯣꯏꯔꯥ, ꯑꯗꯨ ꯅꯠꯇ꯭ꯔꯒꯅ ꯅꯣꯏꯕꯥꯅꯤ ꯄꯨꯂꯞ ꯉꯥꯎꯃꯤꯟꯅꯗꯣꯏꯔꯥ ꯈꯪꯗꯦ꯫ ꯑꯩꯅ ꯍꯥꯏꯕꯤꯍꯧꯔꯤꯕꯁꯤꯅꯤꯀꯣ, ꯇꯥꯏꯔꯦꯜ ꯃꯅꯥꯒꯤ ꯄꯥꯋꯔ ꯑꯗꯣ ꯌꯥꯝꯅ ꯀꯟꯕꯅꯤꯀꯣ꯫ ꯅꯁꯥꯒ ꯃꯍꯨꯠ ꯃꯍꯨꯠ ꯍꯨꯠꯆꯁꯤꯅꯤ ꯍꯥꯏꯕꯤꯔꯤꯕꯁꯤꯅꯤ꯫ ꯑꯗꯨꯒ ꯅꯪꯒꯤ ꯁꯔꯖꯔꯤ ꯇꯧꯔꯤꯕ ꯅꯃꯥꯏ ꯑꯗꯣ ꯏꯁꯤꯠ ꯍꯩꯖꯤꯟꯕꯒꯤ ꯇꯥꯏꯞꯇ ꯃꯥꯏꯅ ꯇꯧꯖꯁꯅꯤ꯫" ꯅꯦꯄꯣꯅ, "ꯌꯥꯔꯦ, ꯌꯥꯔꯦ, ꯅꯈꯣꯏꯅ ꯄꯪꯅ ꯇꯧꯖꯕꯅꯤ꯫ ꯑꯩꯈꯣꯏꯗꯤ ꯑꯁꯤꯡꯕꯤꯅꯤ, ꯀꯔꯤꯃꯇ ꯇꯧꯔꯣꯏ꯫ ꯑꯩꯅ ꯇꯧꯔꯛꯄꯗꯣ ꯌꯦꯡꯖꯧ꯫ ꯈꯨꯗꯛꯇ ꯇꯧꯕ ꯊꯕꯛꯄꯨ ꯃꯥꯏ ꯄꯥꯛꯏ ꯍꯥꯏꯕ꯭ꯔꯣ? ꯇꯞꯅ ꯇꯞꯅ ꯇꯧꯒꯗꯕꯅꯤ꯫ ꯅꯤꯄꯥ ꯄꯥꯝꯂꯤꯕꯅꯤ ꯍꯥꯏꯗꯅ ꯈꯨꯗꯛꯇ ꯍꯦꯛꯇꯃꯛ ꯍꯧꯖꯤꯜꯂꯨꯔꯦ꯫ ꯑꯗꯨꯅꯅꯤ ꯍꯨꯔꯥꯟꯕ ꯐꯥꯔꯤꯕꯗꯣ꯫ ꯑꯩꯈꯣꯏꯗꯤ ꯀꯌꯥꯝ ꯀꯨꯏꯔꯦ ꯌꯦꯡꯉꯨ, ꯁꯛꯀꯥꯁꯦ ꯐꯖꯍꯟꯗꯅ ꯁꯦꯝꯕ ꯌꯥꯕ ꯁꯦꯝꯍꯧꯒꯦꯅ ꯇꯧꯔꯤꯕꯅꯤ꯫" ꯃꯥꯏ ꯋꯥꯗꯨ ꯇꯥꯕꯗ ꯑꯍꯨꯝ ꯑꯗꯨ ꯄꯨꯜꯂꯞꯅ ꯅꯦꯄꯣꯗ ꯆꯣꯡꯁꯤꯜꯂꯛꯂꯒ ꯍꯥꯏꯔꯛꯂꯝꯃꯤ, "ꯐꯩ, ꯐꯩ, ꯑꯩꯈꯣꯏꯅ ꯍꯥꯏꯕ ꯌꯥꯗ꯭ꯔꯕ ꯅꯠꯇ꯭ꯔꯣ? ꯍꯌꯦꯡ ꯁꯣꯏꯔꯀꯥꯟꯗꯗꯤ ꯀꯞꯄꯣ ꯂꯥꯎꯕꯣ ꯇꯧꯔꯛꯀꯅꯨꯀꯣ꯫" ꯅꯦꯄꯣꯅ, "ꯀꯩꯅꯣ, ꯑꯩꯁꯦ ꯆꯥꯔꯒꯦ ꯍꯥꯏꯔꯤꯕ꯭ꯔꯣ? ꯅꯈꯣꯏ ꯑꯍꯨꯝ ꯆꯪꯗꯅ? ꯀꯤꯌꯦ ꯅꯈꯣꯏꯒꯤ ꯅꯑꯣꯡꯗꯣ꯫" ꯇꯥꯏꯉꯣꯅ ꯁꯥꯎꯔꯒ, "ꯅꯦꯄꯣ, ꯅꯪ ꯑꯩꯅ ꯍꯥꯏꯕꯁꯤ ꯌꯥꯗ꯭ꯔꯕ ꯅꯠꯇ꯭ꯔꯣ? ꯍꯌꯦꯡ ꯐꯠꯇ ꯅꯨꯡꯗ ꯊꯣꯛꯂꯛꯄꯗ ꯑꯩꯗꯤ ꯌꯥꯎꯍꯟꯕꯤꯔꯛꯀꯅꯨꯀꯣ꯫ ꯅꯣꯏꯅ ꯋꯥꯔꯒ ꯑꯩꯁꯨ ꯋꯥꯏꯅꯦꯍꯦ꯫" ꯑꯁꯤ ꯍꯥꯏꯔꯒ ꯇꯥꯏꯉꯣꯗꯨ ꯀꯞꯂꯛꯂꯝꯃꯤ꯫ ꯀꯨꯕꯦꯔꯅ ꯀꯣꯟꯁꯤꯟꯕꯤꯗꯨꯅ ꯊꯦꯝꯖꯤꯟꯕꯤꯔꯤ꯫ ꯅꯦꯄꯣꯅ ꯁꯥꯎꯔꯤ ꯁꯥꯎꯔꯤ ꯍꯥꯏꯔꯛꯂꯝꯃꯤ, "ꯌꯥꯔꯦ, ꯑꯩꯒꯤꯗꯃꯛ ꯋꯥꯕꯤꯌꯨ ꯍꯥꯏꯗꯦ꯫ ꯑꯩꯅ ꯇꯧꯒꯦ ꯈꯟꯕ ꯊꯕꯛꯇ ꯅꯈꯣꯏꯅ ꯑꯁꯨꯛ ꯌꯥꯝꯅ ꯊꯤꯡꯂꯤꯕꯁꯤ ꯀꯔꯤꯒꯤꯅꯣ? ꯑꯩꯅ ꯑꯋꯥꯐꯝꯗ ꯇꯥꯔꯕꯁꯨ ꯅꯣꯏꯗ ꯀꯔꯤꯃꯠꯇ ꯑꯋꯥꯕ ꯄꯤꯔꯣꯏ꯫ ꯑꯩꯅꯁꯨ ꯍꯥꯏꯅꯤꯡꯗꯦ꯫ ꯑꯗꯨꯒ ꯑꯩꯈꯣꯏꯁꯨ ꯉꯁꯤꯗꯒꯤ ꯄꯨꯟꯕꯁꯤ ꯈꯔ ꯈꯔ ꯂꯦꯞꯄꯁꯤ꯫ ꯄꯨꯟꯗꯕ ꯌꯥꯗꯕ ꯃꯇꯝꯗ ꯑꯣꯏꯅ ꯄꯨꯜꯂꯁꯤ꯫" ꯑꯁꯤ ꯍꯥꯏꯔꯝꯂꯒ ꯅꯦꯄꯣꯗꯣ ꯆꯠꯀꯦ ꯍꯦꯛ ꯇꯧꯕꯒ ꯇꯥꯏꯉꯣꯅ ꯌꯥꯝꯅ ꯅꯨꯡꯉꯥꯏꯇꯅ ꯍꯥꯏꯔꯛꯂꯝꯃꯤ, "ꯈꯪꯉꯤ, ꯉꯁꯤꯗꯤ ꯅꯪꯒꯤ ꯄꯨꯛꯆꯦꯜ꯫ ꯑꯗꯨꯕꯨ ꯅꯪꯁꯤ ꯑꯩꯈꯣꯏꯒꯤ ꯑꯁꯦꯡꯕ ꯃꯔꯨꯞꯅꯤ ꯍꯥꯏꯗꯨꯅ ꯈꯟꯕ ꯃꯇꯝ ꯑꯗꯣ, ꯑꯗꯨꯗ ꯑꯩꯈꯣꯏꯕꯨ ꯅꯤꯡꯁꯤꯡꯂꯛꯎꯀꯣ꯫" ꯅꯦꯄꯣꯗꯣ ꯇꯥꯏꯉꯣꯅ ꯍꯥꯏꯔꯤꯕ ꯋꯥꯗꯨ ꯇꯥꯔꯤꯕ꯭ꯔꯥ ꯇꯥꯗ꯭ꯔꯤꯕ꯭ꯔꯥ ꯈꯪꯗꯦ, ꯒꯝ ꯒꯝ ꯆꯠꯈ꯭ꯔꯦ꯫ ꯃꯈꯣꯏ ꯑꯍꯨꯝ ꯑꯗꯨꯁꯨ ꯈꯥꯝꯃꯨꯗ꯭ꯔꯦ꯫ ꯅꯦꯄꯣꯗꯣ ꯆꯠꯅ ꯆꯠꯅ ꯃꯨꯔꯨꯝ ꯃꯨꯔꯨꯝ ꯁꯣꯜꯂꯤ꯫ ꯑꯉꯥꯎꯕꯤꯁꯤꯡ ꯑꯁꯤꯗꯤ ꯃꯈꯣꯏꯅ ꯑꯩꯒꯤ ꯃꯇꯦꯡ ꯄꯥꯡꯒꯗ꯭ꯔꯥ ꯍꯥꯏꯔꯒ ꯃꯈꯣꯏꯅ ꯑꯣꯟꯁꯤꯜꯂꯒ ꯌꯦꯠꯈꯥꯏ ꯊꯤꯡꯒꯥꯏꯔꯛꯏ ꯍꯥꯏꯕ꯫ ꯃꯈꯣꯏꯅ ꯇꯧꯅꯤꯡꯗ꯭ꯔꯒꯅ ꯇꯨꯃꯤꯟꯅ ꯂꯩꯕ ꯌꯥꯗ꯭ꯔꯥ? ꯐꯔꯦ, ꯁꯨꯡꯀꯧ ꯍꯦꯛ ꯀꯧꯔꯔꯣꯏ, ꯈꯪꯅꯤꯕ, ꯃꯋꯥ ꯑꯃꯠꯇ ꯂꯧꯗꯦ꯫ ꯅꯤꯡꯊꯧ ꯍꯥꯏꯕ ꯊꯨꯅꯨꯕꯗꯨꯅ ꯍꯩꯄꯥ ꯍꯦꯛ ꯁꯥꯖꯤꯜꯂꯛꯇꯅ ꯀꯩ ꯁꯥꯔꯦꯁꯦ ꯃꯥ ꯈꯪꯒꯅꯤꯕ꯫ ꯁꯥꯎꯔꯤ ꯁꯥꯎꯔꯤ ꯇꯧꯔꯒ ꯆꯠꯈ꯭ꯔꯤ꯫ ꯑꯁꯣꯝꯗꯅ ꯂꯥꯛꯄꯗꯨ ꯎꯪꯂꯒ ꯋꯥꯈꯜꯗ ꯃꯗꯨꯒꯤ ꯍꯦꯛ ꯑꯉꯥꯎꯕꯗꯨꯅ ꯊꯣꯛꯍꯟꯕ ꯉꯥꯛꯇꯅꯤꯁꯦ꯫ ꯃꯥ ꯈꯪꯅꯤꯕ, ꯃꯥꯒꯤꯗꯁꯨ ꯑꯩꯅ ꯀꯩꯗꯧꯔꯛꯀꯦ ꯍꯥꯏꯕꯗꯣ꯫ ꯑꯃꯗꯨꯁꯨ ꯁꯥꯎꯅ ꯁꯥꯎꯒꯜꯂꯤꯕ꯫ ꯉꯥꯏꯍꯥꯛ ꯁꯥꯎꯔꯕꯗꯤ ꯌꯥꯔꯦ, ꯉꯥꯏꯍꯥꯛꯇ ꯐꯥꯎꯕ ꯆꯪꯂꯝꯗꯕꯤꯒ ꯇꯧꯏ꯫ ꯑꯩꯅ ꯁꯣꯝꯗ ꯃꯍꯥꯛ ꯂꯥꯛꯀꯗ꯭ꯔꯥ ꯍꯥꯏꯗꯨꯅ ꯏꯁꯥꯒꯁꯤ ꯃꯅꯝ ꯅꯨꯡꯁꯤꯅꯕ ꯍꯥꯏꯗꯨꯅ ꯄꯥꯔꯐ꯭ꯌꯨꯝꯒ ꯆꯥꯏꯔꯤ꯫ ꯅꯨꯄꯤꯅꯤ ꯀꯥꯏꯗꯨꯅ ꯗꯤꯃꯥꯟ ꯏꯁꯥ ꯍꯦꯛ ꯁꯥꯈꯩ ꯂꯩꯐꯝꯁꯨ ꯍꯥꯏꯔꯝꯗꯦ꯫ ꯍꯣꯏꯗ, ꯑꯗꯨꯛ ꯌꯥꯝꯅ ꯗꯤꯃꯥꯟ ꯁꯥꯕ ꯅꯨꯄꯤ ꯑꯗꯨꯕꯨ ꯀꯣꯏꯔꯣꯏꯗ꯫ ꯑꯩꯒꯤ ꯃꯑꯣꯡ ꯑꯗꯨ ꯇꯧꯁꯤꯟꯒꯦ, ꯈꯪꯅꯤꯕꯁꯤ꯫ ꯑꯁꯤ ꯍꯥꯏꯔꯒ ꯂꯥꯛꯄꯗꯣ ꯃꯈꯥꯗ ꯄꯔꯞ ꯄꯔꯞ ꯀꯨꯝꯊꯔꯛꯂꯝꯃꯤ꯫ ꯑꯗꯨꯒ, "ꯏꯃꯥꯁꯤ! ꯍꯣ ꯏꯃꯥꯁꯤ!" ꯕꯁꯨꯟꯙꯔꯥꯗꯣ ꯃꯆꯥꯅ ꯀꯧꯕ ꯇꯥꯔꯗꯨꯅ ꯃꯈꯣꯏ ꯀꯥ ꯑꯗꯣꯝꯗꯒꯤ ꯀꯃꯟ ꯔꯨꯝ ꯑꯗꯣꯝꯗ ꯄꯔꯞ ꯄꯔꯞ ꯂꯥꯛꯏ꯫ ꯑꯗꯨꯒ, "ꯀꯩꯗꯧꯔꯒꯦ ꯑꯆꯧꯕ? ꯅꯪꯅ ꯂꯥꯛ ꯂꯥꯛꯇꯅ ꯀꯧꯔꯤꯕꯗꯨꯕꯨ?" "ꯏꯃꯥꯁꯤ, ꯈꯣꯏ ꯅꯥꯎꯗꯤ?" ꯕꯁꯨꯟꯙꯔꯥꯅ, "ꯅꯅꯥꯎꯗꯣ ꯅꯪꯅ ꯋꯥ ꯈꯪꯗ꯭ꯔꯕꯅꯤꯅ ꯃꯥ ꯑꯣꯏꯅ ꯅꯨꯄꯤ ꯄꯨꯁꯤꯜꯂꯛꯂꯒꯦ ꯍꯥꯏꯗꯨꯅ ꯅꯨꯄꯤ ꯆꯦꯟꯕ ꯆꯠꯈ꯭ꯔꯕꯅꯤ꯫" ꯂꯥꯛꯄꯗꯣ ꯅꯣꯛꯃꯤ ꯅꯣꯛꯃꯤ ꯇꯧꯔꯒ, "ꯀꯥꯏꯗꯩ ꯅꯨꯄꯤꯅꯣ ꯏꯃꯥꯁꯤ ꯃꯥꯅ ꯀꯣꯏꯔꯤꯕꯗꯨꯕꯣ?" ꯕꯁꯨꯟꯙꯔꯥ ꯃꯆꯥ ꯑꯍꯟꯅ ꯀꯔꯤ ꯈꯜꯂꯤꯕꯅꯣ ꯈꯪꯗꯕꯅꯤꯅ ꯏꯆꯝ ꯆꯝꯅ ꯍꯥꯏꯔꯛꯂꯝꯃꯤ, "ꯑꯆꯧꯕ, ꯃꯣꯏ ꯏꯙꯧꯒꯤ ꯆꯦꯀꯣꯜ ꯑꯃ ꯂꯩꯕꯗꯣ ꯑꯗꯨꯒꯤ ꯃꯅꯥꯛꯇꯒꯤꯅꯤ ꯍꯥꯏꯕꯅꯤ꯫" ꯂꯥꯛꯄ ꯃꯕꯨꯛꯇ ꯃꯥ ꯈꯪꯅꯤꯕ, ꯑꯩꯒꯤ ꯊꯕꯛꯇ ꯌꯦꯠꯄꯅꯤꯅ ꯃꯥꯒꯤ ꯊꯕꯛꯇꯁꯨ ꯀꯩꯗꯧꯒꯦ ꯍꯥꯏꯕꯗꯣ꯫ ꯂꯥꯛꯄꯗꯨ ꯄ꯭ꯔꯞ ꯄ꯭ꯔꯞ ꯃꯥꯒꯤ ꯔꯨꯝ ꯑꯗꯣꯝꯗ ꯀꯥꯈꯠꯈ꯭ꯔꯦ꯫ ꯑꯗꯨꯒ ꯒꯥꯔꯤ ꯁꯣꯗꯨ ꯄꯥꯏꯔꯒ ꯌꯨꯝꯗꯒꯤ ꯊꯣꯛꯈ꯭ꯔꯦ꯫ ꯑꯃ ꯑꯗꯨꯁꯨ ꯃꯣꯟꯗꯥ ꯐꯖꯅ ꯅꯨꯡꯉꯥꯏꯕꯤꯅꯤ꯫ ꯃꯨꯠ ꯑꯃꯗ ꯒꯥꯔꯤ ꯊꯧꯗꯨꯅ ꯂꯥꯛꯏ꯫ ꯃꯆꯤꯜꯗ ꯏꯁꯩꯒꯁꯨ ꯁꯛꯂꯤꯌꯦ ꯂꯥꯎ ꯂꯥꯎꯅ꯫ "ꯆꯨꯊꯦꯛ ꯅꯥꯏꯒꯦ ꯅꯥꯏꯖꯧ, ꯏꯄꯥꯛ ꯄꯥꯛꯀꯦ ꯄꯥꯛꯎ, ꯏꯇꯨꯝ ꯇꯨꯝꯒꯦ ꯇꯨꯝꯃꯨ, ꯂꯩꯕꯥꯛ ꯄꯥꯛꯀꯦ ꯄꯥꯛꯆꯧ, ꯅꯨꯡꯁꯤꯔꯕꯗꯤ ꯊꯃꯣꯏ ꯁꯦꯡꯅ ꯅꯨꯡꯁꯤꯔꯦ, ꯏꯐꯗ ꯐꯖꯔꯦ, ꯏꯉꯥꯎꯗ ꯉꯥꯎꯔꯦ ꯑꯩꯗꯤ꯫" ꯏꯁꯩ ꯁꯛꯅ ꯁꯛꯅ ꯒꯥꯔꯤꯒꯤ ꯊꯣꯡꯅꯥꯎ ꯑꯗꯣꯝꯗ ꯌꯦꯡꯈꯠꯂꯨꯕꯗ ꯎꯔꯤ ꯅꯦꯄꯣꯒꯤ ꯅꯤꯡꯊꯤꯖꯔꯕ ꯁꯛꯇꯝ ꯑꯗꯨ꯫ ꯒꯥꯔꯤꯒꯤ ꯕ꯭ꯔꯦꯛ ꯑꯗꯨ ꯈꯪꯐꯥ ꯐꯥꯏ꯫ "ꯑꯣꯏꯃꯥ, ꯀꯩꯅꯣ ꯁꯤꯕꯨ ꯁꯤꯔꯝꯅꯤꯗ, ꯅꯨꯄꯤ ꯑꯃꯒꯤ ꯍꯥꯡꯇꯛꯇ꯫ ꯀꯩꯅꯣ ꯃꯥꯏ ꯃꯁꯛ ꯑꯁꯤꯅ ꯑꯁꯨꯛ ꯌꯥꯝꯅ ꯅꯨꯡꯁꯤꯔꯤꯕꯁꯤ? ꯀ꯭ꯌꯨꯠ ꯆꯔꯣꯡ ꯑꯃ ꯌꯥꯎꯔꯕ ꯖꯥꯠꯂꯣ? ꯃꯈꯨꯠ ꯈꯨꯗꯥꯡ ꯑꯁꯤ ꯄꯥꯏꯔꯒ ꯆꯤꯡꯂꯤꯁꯦ꯫ ꯑꯗꯨꯒ ꯈꯣꯏ ꯆꯥꯛꯈꯨꯝꯗ ꯏꯃꯥꯒꯤ ꯃꯃꯧ ꯑꯣꯏꯍꯟꯕ꯫ ꯄꯛꯆꯅꯤꯍꯦ, ꯃꯥꯅꯒ ꯍꯪꯒꯥꯝ ꯃꯄꯥꯜ ꯁꯨꯠꯀ ꯇꯧꯕꯗꯣ꯫" ꯑꯁꯣꯝꯗꯅ ꯅꯦꯄꯣ ꯑꯗꯣ ꯃꯩꯇꯩ ꯁꯅꯥ ꯂꯥꯛꯀꯅꯤ ꯍꯥꯏꯕꯁꯤ ꯃꯍꯥꯛꯇꯤ ꯈꯪꯂꯕꯅꯤꯅ ꯒ꯭ꯌꯥꯟ ꯇꯥꯕꯤ ꯁꯥꯗꯅ ꯏꯔꯣꯏꯒꯤ ꯀꯣꯟꯐꯝ ꯑꯃꯗ ꯍꯩꯕꯣꯏ ꯍꯩꯇꯕꯣꯏ ꯂꯩꯅꯥꯡ ꯃꯔꯛ ꯑꯗꯨꯗ ꯂꯣꯡ ꯈꯣꯟꯖꯤꯟꯅꯔꯤ꯫ ꯀꯟꯅ ꯃꯩꯇꯩ ꯁꯅꯥꯗꯁꯨ ꯑꯃꯨꯛ ꯑꯃꯨꯛ ꯌꯦꯡꯂꯛꯂꯤ꯫ ꯃꯆꯤꯜꯗꯅ ꯀꯟꯅ ꯁꯣꯜꯂꯤ꯫ "ꯀꯩꯅꯣ, ꯃꯁꯤ ꯅꯤꯄꯥꯁꯦ ꯑꯃꯨꯛ ꯃꯣꯟꯗ꯭ꯔꯪ ꯁꯥꯟꯅꯔꯒ ꯂꯩꯈ꯭ꯔ ꯃꯥꯜꯂꯦꯅꯦꯍꯦ꯫ ꯑꯩꯅ ꯁꯣꯝꯗ ꯇꯤꯟꯐꯥꯒ ꯀꯥꯡꯒꯅ ꯆꯥꯔꯒ ꯁꯤꯒꯗꯧꯔꯦ꯫ ꯈꯨꯡꯒꯪ ꯅꯨꯄꯤ ꯒ꯭ꯌꯥꯟ ꯇꯥꯕꯤꯒ ꯁꯥꯕ ꯉꯝꯗ꯭ꯔꯦ ꯑꯩ꯫ ꯃꯊꯪꯗꯩꯗꯤ ꯁꯤꯇꯤꯒꯤ ꯖꯛ ꯂꯥꯎꯕꯤ ꯅꯨꯄꯤ ꯁꯥꯒꯦꯕ꯫ ꯅꯨꯡꯁꯥꯁꯤꯗ ꯀꯝꯄ꯭ꯂꯦꯛꯁꯟꯁꯨ ꯃꯥꯡꯕ꯫ ꯑꯁꯤꯗꯤ ꯀꯥꯟꯅꯗꯦ꯫ ꯃꯃꯥꯡꯗ ꯎꯁꯤꯟꯅꯗꯕꯤꯗ ꯍꯦꯛꯇꯃꯛ ꯊꯦꯛꯀꯠꯂꯒ ꯆꯠꯀꯦ, ꯈꯪꯅꯤꯕ꯫ ꯃꯥ ꯁꯨꯃꯥꯏꯅ ꯁꯨꯝ ꯇꯧ ꯂꯩꯕ ꯉꯝꯕ꯭ꯔꯥ ꯌꯦꯡꯒꯦ꯫" ꯑꯁꯤ ꯍꯥꯏꯅ ꯍꯥꯏꯅ ꯂꯣꯡ ꯈꯣꯜꯂꯝꯕꯗꯒꯤ ꯀꯥꯈꯠꯂꯛꯂꯒ ꯃꯩꯇꯩ ꯁꯅꯥꯒꯤ ꯒꯥꯔꯤ ꯃꯃꯥꯡꯗ ꯀꯦꯠꯋꯥꯛ ꯆꯠꯄꯒꯤ ꯇꯥꯏꯞꯇ ꯊꯦꯛ ꯊꯦꯛꯇꯨꯅ ꯆꯠꯂꯤ꯫ ꯃꯩꯇꯩ ꯁꯅꯥꯗꯨ ꯏꯈꯪ ꯈꯪꯅ ꯒꯥꯔꯤꯒꯤ ꯊꯣꯡ ꯑꯗꯨ ꯍꯥꯡꯗꯣꯛꯂꯒ ꯅꯦꯄꯣꯒꯤ ꯃꯈꯨꯠ ꯑꯗꯨ ꯇꯥꯞ ꯂꯥꯎꯅ ꯐꯥꯔꯒ, "ꯉꯥꯏꯈꯣ ꯏꯆꯟ, ꯀꯩꯅꯣꯝꯃꯇ ꯍꯥꯏꯒꯦ ꯑꯩ꯫" "ꯏꯌꯥꯝꯕꯨꯡ, ꯀꯩꯗꯧꯔꯦ?" ꯑꯁꯤ ꯍꯥꯏꯔꯒ ꯃꯩꯇꯩ ꯁꯅꯥꯅ ꯄꯥꯏꯔꯤꯕ ꯃꯍꯥꯛꯀꯤ ꯈꯨꯗꯥꯡ ꯑꯗꯨ ꯌꯥꯝꯅ ꯔꯤꯖꯥꯔꯚ ꯑꯣꯏꯕꯒꯤ ꯃꯑꯣꯡꯗ ꯌꯦꯡꯂꯒ ꯃꯕꯨꯛꯇꯅ ꯈꯜꯂꯤ, "ꯀꯩꯅꯣ, ꯍꯛꯆꯥꯡꯒꯁꯦ ꯏꯂꯦꯛꯇ꯭ꯔꯤꯛ ꯀꯔꯦꯟ ꯂꯩꯕꯒꯤ ꯇꯥꯏꯞꯇ ꯇꯧꯏ ꯍꯥꯏꯕꯅꯤ꯫ ꯈꯔ ꯀꯨꯏꯅ ꯄꯥꯏꯕꯤꯔꯕꯗꯤ ꯐꯅꯤꯗ꯫" ꯃꯩꯇꯩ ꯁꯅꯥꯗꯨ ꯅꯦꯄꯣꯒꯤ ꯍꯩꯅꯗꯕ ꯃꯑꯣꯡ ꯎꯠꯂꯛꯄꯗꯨꯗ ꯄꯥꯏꯔꯝꯕ ꯈꯨꯠ ꯑꯗꯨ ꯈꯪꯊꯥ ꯊꯥꯗꯣꯛꯏ꯫ ꯑꯗꯨꯒ ꯂꯠꯂꯤ ꯂꯠꯂꯤ ꯍꯥꯏꯔꯛꯂꯝꯃꯤ, "ꯀꯩꯅꯣꯅꯤꯗ, ꯏꯆꯟꯒꯤ ꯈꯪꯅꯕ ꯂꯩꯕ꯭ꯔꯥ? ꯍꯪꯒꯦ ꯇꯧꯕ꯫" ꯋꯥꯍꯩ ꯑꯁꯤ ꯍꯥꯏꯔꯒ ꯃꯊꯟꯇ ꯃꯍꯥꯛꯅ ꯍꯥꯏꯔꯨꯔꯤꯕꯗꯨ ꯀꯔꯤꯅꯣ ꯍꯥꯏꯗꯨꯅ ꯑꯃꯨꯛ ꯆꯩꯖꯩ꯫ "ꯀꯩꯅꯣ ꯑꯩꯒꯤ ꯆꯤꯟ ꯑꯁꯤꯕꯨ ꯁꯨꯛ ꯌꯥꯝꯅ ꯌꯥꯎꯔꯤꯕꯁꯤ? ꯍꯣꯏꯗ ꯍꯩ, ꯀꯩꯗꯧꯒꯤꯅꯤ? ꯑꯁꯤꯕꯨ ꯃꯤꯅ ꯍꯪꯅꯗꯕꯁꯨ ꯅꯠꯇꯦ꯫ ꯂꯩꯔꯥꯡ ꯁꯥꯠꯂꯕꯗꯤ ꯈꯣꯏꯃꯨ ꯏꯟꯕ ꯇꯥꯕꯅꯤ ꯀꯩꯅꯣ?" ꯅꯦꯄꯣꯗꯨ ꯃꯩꯇꯩ ꯁꯅꯥꯅ ꯗꯥꯏꯔꯦꯛ ꯑꯗꯨꯃꯥꯏꯅ ꯍꯪꯂꯛꯄꯗꯨꯗ ꯏꯀꯥꯏꯔꯤꯕ꯭ꯔꯥ ꯏꯀꯥꯏꯗ꯭ꯔꯤꯕ꯭ꯔꯥ ꯈꯪꯗꯕ ꯃꯈꯩ ꯅꯣꯟꯊꯗꯨꯅ ꯂꯩꯈ꯭ꯔꯦ꯫ ꯃꯩꯇꯩ ꯁꯅꯥꯅ ꯑꯃꯨꯛ ꯍꯟꯅ ꯍꯪꯂꯛꯂꯝꯃꯤ, "ꯏꯆꯟ, ꯅꯪꯒꯤ ꯈꯪꯅꯕ ꯂꯩꯕ꯭ꯔꯣ? ꯍꯥꯏꯕꯗꯤ ꯕꯣꯏꯐ꯭ꯔꯦꯟ?" ꯅꯦꯄꯣꯅ ꯍꯥꯏꯔꯛꯏ, "ꯌꯥꯝꯕꯨꯡ, ꯑꯩꯗꯤ ꯌꯨꯝ ꯄꯥꯟꯕꯒꯤ ꯋꯥꯈꯜꯕꯨ ꯂꯩꯇ꯭ꯔꯦꯗ꯫ ꯅꯨꯡꯁꯤ ꯅꯤꯉꯣꯜꯁꯨ ꯊꯝꯒꯦ ꯍꯥꯏꯕ ꯈꯟꯗ꯭ꯔꯤ꯫ ꯌꯨꯝꯒꯤ ꯂꯩꯇ ꯂꯥꯏꯔ ꯌꯦꯡꯂꯤꯉꯩꯗ꯫" "ꯍꯥꯏꯔꯤꯁꯤꯅꯗꯤ ꯏꯆꯟꯁꯦ ꯅꯨꯡꯁꯤꯅꯕ ꯅꯤꯄꯥ ꯂꯩꯇ꯭ꯔꯤ ꯁꯤꯅꯤꯅꯦ꯫ ꯇꯥꯟ ꯆꯥꯔꯦ, ꯅꯕꯨꯡꯅ ꯋꯥ ꯑꯃꯇ ꯍꯥꯏꯒꯦ ꯇꯧꯕꯅꯤ꯫ ꯅꯪ ꯌꯥꯗꯕ ꯇꯧꯅꯨꯀꯣ, ꯌꯥꯔꯣꯏ ꯍꯥꯏꯕꯁꯨ ꯌꯥꯗꯦ꯫ ꯅꯪ ꯌꯥꯝꯕꯨꯡꯅ ꯍꯥꯏꯔꯤꯕꯁꯤ ꯌꯥꯗꯧꯕ ꯈꯪꯉꯦꯗꯅ꯫ ꯅꯈꯣꯏ ꯌꯨꯝꯒꯤ ꯂꯩꯇ ꯂꯥꯏꯔꯕꯗꯣ ꯑꯩ ꯂꯩꯁꯤꯗꯤ꯫" "ꯀꯩꯅꯣ, ꯃꯁꯤ ꯅꯤꯄꯥꯁꯤ ꯁꯨꯝ ꯀꯣꯠꯊꯗꯨꯅ ꯂꯩꯌꯦ꯫ ꯍꯥꯏꯗ ꯋꯥꯁꯦ ꯁꯠ ꯁꯠ ꯍꯥꯏꯗꯣꯛꯇꯦ ꯍꯥꯏꯕꯅꯤ꯫" ꯑꯁꯤ ꯍꯥꯏꯅ ꯃꯕꯨꯛꯅꯤꯡꯗ ꯁꯣꯜꯂꯤ꯫ ꯃꯩꯇꯩ ꯁꯅꯥꯅ, "ꯏꯆꯟ, ꯅꯪ ꯌꯥꯝꯕꯨꯡꯅ ꯍꯥꯏꯗ ꯋꯥꯁꯤ ꯂꯥꯟꯅꯗꯤ ꯈꯟꯒꯅꯨꯀꯣ꯫ ꯀꯣꯏꯊꯣꯛꯂꯔꯣꯏꯒꯦ, ꯗꯥꯏꯔꯦꯛ ꯍꯦꯛꯇꯃꯛ ꯍꯥꯏꯔꯒꯦ꯫ ꯅꯪꯕꯨ ꯑꯩꯒꯤ ꯁꯥꯃꯨꯃꯥ ꯑꯣꯏꯕ ꯉꯝꯒꯗ꯭ꯔꯥ? ꯑꯩ ꯅꯪꯕꯨ ꯑꯍꯥꯟꯕ ꯎꯕ ꯅꯨꯃꯤꯠꯇꯨꯗꯒꯤ ꯊꯃꯣꯏꯁꯤꯅ ꯅꯪꯒꯤ ꯃꯃꯤ ꯑꯃ ꯇꯥꯗꯨꯅ ꯂꯩꯈ꯭ꯔꯦ꯫ ꯅꯪ ꯌꯥꯝꯕꯨꯡꯅ ꯍꯥꯏꯔꯤꯕꯁꯤ ꯑꯣꯏꯖꯕ ꯊꯤꯕꯅꯦꯗꯤ ꯈꯟꯕꯤꯒꯅꯨꯀꯣ꯫ ꯑꯩꯒꯤ ꯊꯃꯣꯏꯗ ꯐꯥꯎꯔꯛꯄꯗꯨꯅꯤ ꯅꯐꯝꯗ ꯐꯣꯡꯗꯣꯛꯆꯔꯤꯕꯁꯤ꯫" ꯅꯦꯄꯣ ꯑꯗꯨ ꯃꯩꯇꯩ ꯁꯅꯥꯅ ꯑꯗꯨꯃꯥꯏꯅꯒ ꯇꯧꯁꯤꯜꯂꯛꯄꯗꯨꯗ ꯑꯃꯨꯛꯀ ꯍꯦꯟꯅ ꯄꯣꯡꯈ꯭ꯔꯦ꯫ ꯃꯍꯥꯛꯀꯤ ꯃꯑꯣꯡ ꯑꯗꯨ ꯀꯩꯕꯨ ꯍꯥꯏꯔꯨꯒꯅꯤ? ꯆꯥꯛ ꯆꯥꯅꯕ ꯀꯧꯁꯤꯜꯂꯛꯄꯗ ꯆꯥꯅꯤꯡꯗꯦ ꯍꯥꯏꯗꯅ ꯃꯆꯤꯟꯗ ꯍꯥꯏꯔꯒ ꯃꯕꯨꯛꯇꯅ ꯑꯃꯨꯛꯇꯒ ꯀꯧꯔꯛꯂꯕꯗꯤ ꯆꯪꯂꯒ ꯆꯥꯔꯒꯦꯗꯨꯅꯤ ꯃꯍꯥꯛꯅ ꯈꯜꯂꯤꯕꯁꯤ꯫ ꯅꯦꯄꯣꯅ, "ꯌꯥꯝꯕꯨꯡ ꯍꯣꯏꯒꯤ ꯏꯃꯨꯡ ꯃꯅꯨꯡ ꯀꯃꯥꯏꯅ ꯇꯧꯏ ꯍꯥꯏꯕꯁꯨ ꯅꯆꯟꯅ ꯈꯪꯖꯩ꯫ ꯊꯤꯛ ꯅꯦꯝꯕꯅ ꯊꯥ ꯂꯥꯝꯕ ꯑꯣꯏꯅ ꯊꯣꯛꯀꯅꯤꯌꯦ꯫ ꯅꯆꯜ ꯈꯣꯏꯗꯤ ꯅꯣꯡꯃꯒꯤ ꯆꯥꯛꯈꯨꯝ ꯃꯩ ꯃꯨꯠꯇꯅꯕ ꯍꯣꯠꯅꯕꯅ ꯏꯊꯧ ꯑꯣꯏꯖꯔꯤꯕꯅꯤ꯫ ꯅꯆꯜ ꯌꯥꯕ ꯉꯝꯖꯔꯣꯏ ꯌꯥꯝꯕꯨꯡꯅ ꯍꯥꯏꯔꯤꯕ ꯌꯥꯊꯪꯗꯣ꯫" "ꯅꯠꯇꯦ, ꯅꯠꯇꯦ ꯏꯆꯟ꯫ ꯑꯩꯒꯤ ꯏꯃꯨꯡꯒꯤ ꯃꯤꯁꯤꯡ ꯑꯗꯨꯗꯤ ꯃꯤꯕꯨ ꯍꯟꯊꯅ ꯌꯦꯡꯕꯒꯤ ꯋꯥ ꯂꯩꯖꯗꯦ꯫ ꯑꯩꯒꯤ ꯏꯃꯥꯁꯤ ꯑꯗꯣ ꯃꯤ ꯑꯅꯦꯝ ꯑꯋꯥꯡ ꯈꯥꯏꯕꯒꯤ ꯆꯠꯅꯕꯤꯁꯨ ꯀꯩꯁꯨ ꯂꯩꯖꯗꯦ꯫ ꯑꯩꯒꯤ ꯏꯃꯥꯁꯤꯗꯤ ꯌꯥꯝꯅ ꯆꯝꯃꯤ꯫ ꯅꯪ ꯌꯥꯝꯕꯨꯡꯒꯤ ꯅꯨꯡꯁꯤꯕꯁꯤ ꯅꯪ ꯑꯃꯨꯛꯇꯪꯗꯤ ꯎꯕꯤꯌꯨ꯫" ꯅꯦꯄꯣ ꯑꯗꯨ ꯋꯥꯈꯜ ꯃꯨꯟꯅ ꯈꯜꯂꯒ ꯃꯩꯇꯩ ꯁꯅꯥꯅ ꯍꯥꯏꯔꯤꯕꯗꯨ ꯌꯥꯔꯒꯦ ꯍꯥꯏꯗꯅ ꯂꯦꯞꯈ꯭ꯔꯦ꯫ "ꯍꯣꯏ ꯌꯥꯝꯕꯨꯡ, ꯅꯆꯟꯅ ꯌꯥꯖꯔꯦ꯫ ꯑꯗꯨꯕꯨ ꯍꯌꯦꯡ ꯑꯩꯕꯨ ꯅꯨꯡꯁꯤꯕ ꯇꯝꯕꯤꯔꯝꯂꯒ ꯑꯍꯦꯟꯕ ꯑꯃ ꯂꯥꯛꯄꯗ ꯃꯥꯏ ꯑꯣꯟꯊꯣꯛꯇꯨꯅꯗꯤ ꯆꯠꯄꯤꯈꯤꯅꯨꯀꯣ꯫ ꯑꯗꯨꯋꯥꯏ ꯃꯇꯥꯡꯗꯣ ꯑꯩ ꯍꯥꯔꯠ ꯕ꯭ꯔꯣꯀꯟ ꯌꯥꯝꯅ ꯑꯣꯏꯅꯤ꯫" ꯋꯥꯍꯩ ꯈꯔꯁꯤ ꯃꯩꯇꯩ ꯁꯅꯥ ꯇꯥꯈꯤꯅꯤ ꯈꯟꯅ ꯁꯨꯔꯨ ꯁꯨꯔꯨ ꯅꯩꯁꯤꯜꯂꯒ ꯍꯥꯏ꯫ ꯃꯩꯇꯩ ꯁꯅꯥꯗꯣ ꯅꯦꯄꯣꯒꯤ ꯃꯅꯥꯛꯇ ꯅꯛꯅ ꯆꯪꯁꯤꯜꯂꯒ ꯃꯈꯨꯠ ꯑꯗꯨ ꯄꯥꯏꯗꯨꯅ ꯍꯥꯏꯔꯛꯂꯝꯃꯤ, "ꯑꯩꯅ ꯄꯥꯏꯔꯤꯕ ꯅꯪꯒꯤ ꯈꯨꯗꯥꯡꯁꯤ ꯄꯨꯟꯁꯤꯗ ꯀꯟꯊꯣꯛꯀꯦ ꯈꯟꯒꯅꯨꯀꯣ꯫ ꯅꯪꯒꯤ ꯌꯥꯝꯕꯨꯡ ꯌꯥꯝꯅ ꯋꯥꯔꯧꯅꯤꯕ, ꯈꯪꯉꯦꯗꯅ? ꯑꯩꯅ ꯍꯥꯏꯔꯤꯕꯁꯤ ꯅꯪ ꯇꯥꯔꯕ ꯅꯠꯇ꯭ꯔꯣ?" ꯅꯦꯄꯣ ꯑꯗꯨ ꯏꯀꯥꯏ ꯏꯀꯥꯏ "ꯎꯝ" ꯍꯥꯏꯗꯨꯅ ꯃꯀꯣꯛ ꯑꯗꯨ ꯅꯣꯝꯃꯤ꯫ ꯃꯩꯇꯩ ꯁꯅꯥꯅ ꯑꯃꯨꯛ ꯍꯥꯏꯔꯛꯂꯝꯃꯤ, "ꯑꯗꯣ ꯅꯪꯕꯨ ꯉꯥ ꯀꯌꯥꯝ ꯐꯥꯔꯒꯦ? ꯑꯃꯨꯛꯇ ꯌꯦꯡꯒꯦꯗꯅ꯫" "ꯌꯥꯝꯕꯨꯡ, ꯑꯩꯁꯦ ꯉꯁꯤꯗꯤ ꯗꯥꯎ ꯏꯌꯥ ꯑꯃ ꯌꯥꯗ꯭ꯔꯦ꯫ ꯑꯗꯨꯅ ꯉꯁꯤꯗꯤ ꯌꯨꯝꯗ ꯉꯟꯇꯥꯅ ꯀꯥꯔꯒꯦꯗꯅ ꯂꯥꯛꯂꯕꯅꯤ꯫" "ꯑꯗꯨꯗꯤ ꯂꯥꯛꯑꯣ, ꯑꯩ ꯊꯤꯟꯕꯤꯔꯝꯂꯒꯦ꯫" "ꯌꯥꯔꯅꯤꯗ ꯌꯥꯝꯕꯨꯡ, ꯑꯩ ꯐꯤꯔꯣꯜꯁꯤꯁꯨ ꯄꯨꯡꯆꯣꯠ ꯆꯣꯠꯂꯤ, ꯑꯗꯨꯅ ꯅꯨꯡꯉꯥꯏꯇ꯭ꯔꯤ꯫" "ꯍꯣꯏ, ꯐꯔꯦꯁꯦ, ꯅꯪ ꯆꯠꯂꯣ, ꯑꯩ ꯅꯪꯒꯤ ꯅꯇꯨꯡ ꯏꯟꯅꯔꯛꯂꯒꯦ꯫" ꯅꯦꯄꯣꯗꯣ ꯍꯥꯟꯅ ꯆꯈꯠꯄ ꯍꯧꯈ꯭ꯔꯦ꯫ ꯃꯩꯇꯩ ꯁꯅꯥꯁꯨ ꯃꯍꯥꯛꯀꯤ ꯒꯥꯔꯤ ꯑꯗꯨ ꯊꯧꯗꯨꯅ ꯇꯞꯅ ꯏꯟꯅꯔꯛꯂꯝꯃꯤ꯫ ꯑꯁꯣꯝꯗꯅ ꯂꯥꯛꯄꯗꯨ ꯒꯥꯔꯤ ꯁ꯭ꯄꯤꯗ ꯑꯗꯨ ꯅꯦꯠꯂꯒ ꯆꯦꯀꯣꯜ ꯑꯗꯣꯝꯗ ꯂꯥꯛꯄꯗ ꯀꯥꯔ ꯑꯃ ꯂꯥꯞꯇꯛꯅ ꯁ꯭ꯂꯣꯗ ꯊꯧꯔꯤꯕꯗꯨ ꯎꯔꯦ꯫ ꯀꯔꯤꯅꯣ ꯇꯧꯔꯤꯕꯁꯤꯕꯣ? ꯑꯥꯗꯒꯤ ꯒꯥꯔꯤ ꯑꯁꯤꯕꯨ ꯈꯣꯏꯅꯥꯎꯒꯤ ꯒꯥꯔꯤ ꯑꯗꯨ ꯅꯠꯇꯕ꯭ꯔꯅꯤ? ꯃꯁꯤ ꯑꯉꯥꯡꯁꯤ ꯐꯨꯊꯒꯦ ꯈꯪꯂꯤꯕ꯫ ꯒꯥꯔꯤ ꯃꯅꯥꯛꯇ ꯍꯦꯛ ꯅꯛꯁꯤꯜꯂꯛꯄꯒ ꯒꯥꯔꯤꯗꯨ ꯐꯠ ꯂꯥꯎꯅ ꯈꯥꯝꯃꯤ꯫ "ꯍꯦ ꯑꯉꯥꯡ, ꯀꯨꯝꯊꯔꯛꯎ꯫ ꯌꯥꯝꯅ ꯊꯨꯅ, ꯁꯨꯛ ꯌꯥꯝꯅ ꯉꯟꯅ ꯅꯍꯥꯛꯅ ꯀꯗꯥꯏꯗ ꯆꯠꯂꯤꯕꯅꯣ ꯍꯥ?" ꯃꯩꯇꯩꯁꯅꯥꯗꯨ ꯈꯔ ꯏꯀꯥꯏꯕꯣꯏ ꯀꯩꯕꯣꯏ ꯇꯧꯔꯒ ꯈꯔ ꯑꯣꯏꯅꯅ ꯍꯥꯏꯔꯛꯂꯝꯃꯤ, "ꯀꯩꯅꯣ ꯌꯥꯝꯕꯨꯡ, ꯃꯤ ꯑꯁꯣꯝꯗ ꯌꯥꯗꯕꯒꯤꯅꯤ꯫ ꯃꯤ ꯃꯃꯥꯡꯁꯤꯗ ꯌꯥꯝꯕꯨꯡꯅ ꯇꯧꯔꯛꯏꯕꯗꯨ ꯀꯔꯤꯅꯣ? ꯑꯩꯕꯨ ꯑꯉꯥꯡ ꯃꯆꯥꯒꯤ ꯃꯑꯣꯡꯗ ꯀꯣꯏꯁꯦꯟ ꯁꯦꯟꯅꯗꯨꯅ ꯁꯨꯝ ꯂꯩꯔꯤꯕꯁꯤ꯫ ꯔꯤꯚꯦꯟꯁ, ꯈꯪꯂꯕ꯭ꯔꯥ? ꯅꯪꯅ ꯉꯔꯥꯡ ꯑꯩꯉꯣꯟꯗ ꯇꯧꯈꯤꯕꯗꯣ, ꯅꯇꯨꯒ ꯎꯅꯕ ꯆꯠꯄ ꯌꯥꯔꯣꯏ꯫ ꯌꯥꯝ ꯊꯨꯅ ꯌꯨꯝꯗ ꯍꯜꯂꯛꯎ, ꯑꯩꯅ ꯁꯨꯝ ꯁꯥꯎꯔꯛꯇ꯭ꯔꯤꯉꯩꯗ꯫" "ꯀꯩꯅꯣ ꯌꯥꯝꯕꯨꯡ, ꯃꯤ ꯃꯆꯥꯁꯤ ꯀꯃꯥꯏꯅ ꯊꯝꯂꯒ ꯆꯠꯇꯣꯏꯅꯣ? ꯑꯩ ꯐꯖꯅ ꯑꯃꯨꯛꯇ ꯍꯥꯏꯔꯝꯒꯦ꯫ ꯌꯥꯝꯕꯨꯡ ꯍꯥꯟꯅ ꯍꯥꯜꯂꯝꯃꯣ꯫" "ꯍꯦ ꯑꯉꯥꯡ, ꯀꯩꯅꯣ ꯅꯪꯅ ꯍꯥꯏꯔꯤꯕꯗꯣ? ꯀꯗꯥꯏꯅꯣ ꯅꯨꯄꯤꯗꯤ? ꯅꯪꯅ ꯎꯅꯩꯁꯦ ꯐꯖꯅ ꯍꯥꯏꯌꯨ꯫" "ꯀꯩꯅꯣ ꯌꯥꯝꯕꯨꯡ, ꯅꯃꯥꯡꯗ ꯏꯆꯥꯎ ꯆꯥꯎꯅ ꯆꯠꯂꯤꯕ ꯅꯨꯄꯤꯁꯤ ꯎꯗ꯭ꯔꯕ꯭ꯔꯣ? ꯑꯗꯩꯗꯤ ꯐꯨꯒꯠꯂꯛꯀꯅꯤꯁꯦ꯫ ꯅꯨꯄꯤꯗꯤ ꯂꯥꯏꯔꯗꯅ ꯃꯤ ꯂꯩꯕ ꯖꯥꯠꯂ ꯁ꯭ꯋꯥꯏꯁꯤꯕꯣ ꯑꯃꯨꯛꯇ ꯎꯖꯗꯦꯅꯦ꯫ ꯏꯃꯤꯠ ꯑꯁꯤꯅ ꯁꯥꯟꯅꯔꯒ ꯑꯃꯨꯛ ꯂꯩꯔꯅꯤ꯫ ꯆꯠꯂꯁꯤ ꯂꯥꯛꯑꯣ, ꯌꯥꯝꯅ ꯊꯨꯅ ꯆꯠꯂꯁꯤ ꯂꯥꯛꯑꯣ꯫" "ꯌꯥꯝꯕꯨꯡ, ꯐꯥꯒꯤ ꯅꯠꯇꯦꯀꯣ ꯑꯩꯅ ꯍꯥꯏꯔꯤꯕꯁꯤ꯫ ꯑꯃꯨꯛꯇ ꯌꯦꯡꯉꯨ, ꯅꯃꯥꯡꯗ ꯏꯐꯣꯡ ꯐꯣꯡꯅ ꯆꯠꯂꯤꯕ ꯅꯨꯄꯤꯁꯤ ꯎꯗ꯭ꯔꯕ꯭ꯔꯣ? ꯑꯗꯨꯝ ꯆꯠꯈ꯭ꯔꯦ꯫ ꯑꯝꯇ ꯋꯥ ꯈꯔ ꯍꯥꯏꯈꯤꯒꯦ ꯍꯥꯏꯕꯅꯤ ꯌꯥꯝꯕꯨꯡ꯫" ꯂꯥꯛꯄꯗꯨ ꯃꯨꯟꯅ ꯋꯥꯈꯜ ꯈꯜꯂꯒ ꯍꯥꯏꯔꯛꯂꯝꯃꯤ꯫ "ꯍꯣꯏ, ꯁꯥꯟꯅꯔꯨꯔꯣ, ꯁꯥꯟꯅꯔꯨꯔꯣ, ꯆꯠꯂꯣ꯫" ꯃꯅꯥꯎ ꯅꯤꯄꯥꯅ ꯇꯧꯔꯤꯕ ꯃꯑꯣꯡ ꯑꯗꯨ ꯌꯦꯡꯂꯒ ꯋꯥꯈꯜꯗ ꯈꯜꯂꯤ, "ꯀꯩꯅꯣ ꯃꯥꯒꯤ ꯃꯑꯣꯡ ꯑꯁꯤꯕꯣ? ꯕ꯭ꯂꯦꯡꯁꯤꯗ ꯋꯥꯔꯤ ꯁꯥꯟꯅꯔꯤ ꯍꯥꯏꯕ, ꯂꯥꯏ ꯇꯤꯟ ꯀꯥꯏꯗꯣ ꯑꯣꯛꯅꯔꯕ ꯖꯥꯠꯂꯥ? ꯑꯁꯤꯗꯤ ꯏꯃꯥꯁꯤ ꯈꯣꯏꯗ ꯐꯖꯅ ꯑꯃꯨꯛꯇ ꯇꯝꯂꯒ ꯌꯦꯡꯊꯣꯛꯍꯟꯗꯕ ꯌꯥꯔꯔꯣꯏ꯫ ꯃꯁꯤ ꯑꯉꯥꯡꯁꯤ ꯌꯨꯝꯗ ꯊꯦꯝꯂꯒ ꯄꯨꯔꯒꯦ꯫" ꯍꯥꯏꯅ ꯍꯥꯏꯅ ꯂꯥꯛꯄꯗꯣ ꯃꯅꯥꯎꯅ ꯂꯩꯔꯤꯕ ꯑꯗꯣꯝꯗ ꯑꯣꯟꯁꯤꯜꯂꯛꯂꯒ ꯀꯧꯔꯛꯂꯝꯃꯤ꯫ "ꯅꯥꯎ, ꯂꯣꯏꯗ꯭ꯔꯤꯕ꯭ꯔꯣ ꯅꯣꯏ ꯋꯥꯔꯤꯗꯣ? ꯂꯥꯛꯑꯣꯗ, ꯏꯃꯥꯁꯤꯅ ꯐꯣꯟ ꯇꯧꯔꯛꯄꯗ ꯈꯥꯡꯕꯒ ꯉꯝꯗ꯭ꯔꯦ꯫ ꯆꯠꯂꯁꯤ ꯂꯥꯛꯑꯣ ꯍꯥꯏꯕꯅꯤ ꯌꯨꯝꯗ꯫" "ꯉꯥꯏꯈꯣ ꯌꯥꯝꯕꯨꯡ, ꯑꯃꯨꯛꯇ ꯋꯥꯔꯤꯐꯧ ꯁꯥꯟꯅꯕ ꯍꯧꯗ ꯉꯥꯏꯔꯤ꯫ ꯃꯤꯅꯤꯠ 5ꯃꯨꯛꯇ ꯉꯥꯏꯈꯣ, ꯀꯩꯅꯣꯝꯇ ꯍꯥꯏꯔꯝꯈꯤꯒꯦ ꯍꯥꯏꯕꯅꯤ꯫" ꯃꯩꯇꯩꯁꯅꯥꯗꯨ ꯅꯦꯄꯣꯗꯣ ꯑꯣꯟꯁꯤꯜꯂꯛꯂꯒ ꯍꯥꯏꯔꯛꯂꯝꯃꯤ꯫ "ꯏꯆꯟ, ꯑꯗꯨꯗꯤ ꯅꯪ ꯌꯥꯝꯕꯨꯡ ꯑꯃꯨꯛ ꯆꯠꯂꯒꯦ꯫ ꯌꯥꯝꯕꯨꯡ ꯌꯥꯝꯅ ꯇꯣꯏꯅ ꯂꯥꯛꯀꯅꯤ ꯅꯪ ꯎꯅꯕ꯫ ꯅꯃꯤꯠꯇꯣ ꯑꯇꯩꯗ ꯁꯣꯏꯅꯨꯀꯣ, ꯈꯪꯉꯕ꯭ꯔꯥ ꯑꯩꯅ ꯍꯥꯏꯔꯤꯕꯁꯦ?" ꯅꯦꯄꯣꯗꯨ ꯃꯉꯛ ꯑꯗꯨ ꯏꯀꯥꯏꯅ ꯂꯨꯛꯊꯔꯒ ꯍꯣꯏ ꯍꯥꯏꯕꯒꯤ ꯃꯑꯣꯡꯗ ꯃꯉꯛ ꯑꯗꯨ ꯅꯣꯝꯃꯤ꯫ ꯃꯩꯇꯩꯁꯅꯥꯅ, "ꯑꯗꯨꯗꯤ ꯅꯪꯁꯨ ꯌꯨꯝ ꯌꯧꯅꯕ ꯆꯠꯂꯣ ꯐꯖꯅ꯫" ꯑꯁꯤ ꯍꯥꯏꯔꯝꯂꯒ ꯃꯩꯇꯩꯁꯅꯥꯗꯨ ꯃꯌꯨꯝ ꯃꯥꯏꯀꯩ ꯄꯥꯡꯈ꯭ꯔꯦ꯫ ꯅꯦꯄꯣ ꯑꯗꯨ ꯏꯉꯛ ꯉꯛꯅ, "ꯀꯩꯅꯣ ꯃꯌꯥꯝꯕꯗꯨꯅ ꯇꯧꯈꯠꯂꯛꯏꯕꯗꯨꯅ? ꯑꯩ ꯁꯤꯕꯨ ꯎꯔ ꯆꯠꯂꯣ?" ꯈꯟꯅ ꯈꯟꯅ ꯃꯍꯥꯛꯁꯨ ꯃꯌꯨꯝ ꯃꯥꯏꯀꯩ ꯄꯥꯡꯈ꯭ꯔꯦ꯫ ꯃꯆꯤꯜ ꯃꯅꯥꯎ ꯑꯗꯨꯁꯨ ꯃꯌꯨꯝꯗ ꯍꯜꯂꯛꯂꯤ꯫ ꯃꯩꯇꯩꯁꯅꯥ ꯅꯣꯛꯐꯦꯠ ꯅꯣꯛꯐꯦꯠꯀ ꯇꯧꯔꯒ ꯃꯥꯒꯤ ꯀꯥꯗ ꯆꯪꯈ꯭ꯔꯦ꯫ ꯂꯥꯛꯄꯗꯤ ꯃꯅꯥꯎ ꯅꯤꯄꯥꯒꯤ ꯃꯇꯧ ꯑꯗꯨ ꯌꯦꯡꯂꯒ ꯃꯃꯥꯕꯨ ꯀꯧꯔꯤ꯫ "ꯏꯃꯥꯁꯤ! ꯍꯣ ꯏꯃꯥꯁꯤ!" ꯕꯁꯨꯟꯙꯔꯥꯁꯨ ꯃꯆꯥꯅ ꯀꯧꯕꯗꯨ ꯇꯥꯔꯗꯨꯅ ꯃꯊꯛꯇꯒꯤ ꯇꯍꯥ ꯇꯍꯥ, "ꯀꯩꯅꯣ ꯑꯆꯧꯕ, ꯅꯪꯅ ꯂꯥꯛ ꯂꯥꯛꯇꯅ ꯀꯧꯔꯛꯏꯁꯤꯅ?" ꯂꯥꯛꯄꯅ, "ꯏꯃꯥꯁꯦ, ꯑꯩꯈꯣꯏ ꯅꯥꯎꯁꯦ ꯀꯩꯅꯣꯝ ꯏꯇꯧ ꯇꯧꯏꯀꯣ꯫ ꯃꯊꯟꯗ ꯋꯥꯒ ꯄꯉꯥꯡꯗ ꯉꯥꯡꯉꯤ, ꯃꯤ ꯑꯃꯒ ꯋꯥꯔꯤ ꯁꯥꯟꯅꯕꯒꯤ ꯇꯥꯏꯞꯇ꯫ ꯉꯁꯥꯏꯁꯨ ꯑꯩꯈꯣꯏꯒꯤ ꯁꯦꯀꯣꯟ ꯆꯠꯄꯒꯤ ꯂꯝꯕꯤ ꯑꯗꯨꯗ ꯃꯊꯟꯗ ꯂꯩꯔꯝꯕꯗꯒꯤ ꯑꯩꯅ ꯊꯦꯡꯅꯔꯛꯇꯅ ꯊꯦꯝꯂꯒ ꯄꯨꯔꯛꯂꯤꯕꯅꯤ꯫ ꯑꯗꯨꯗꯁꯨ ꯀꯔꯤꯅꯣ ꯈꯪꯗꯕ ꯃꯔꯤ ꯃꯈꯣꯡ ꯁꯝꯅꯗꯕ ꯋꯥ ꯃꯌꯥꯝ ꯑꯃ ꯉꯥꯡꯉꯤ꯫ ꯃꯥꯏꯕꯔ ꯀꯔꯤꯅꯣ ꯇꯥꯟꯅꯍꯧꯀꯣ, ꯑꯐꯕ ꯑꯣꯏꯔꯣꯏ ꯀꯨꯏꯁꯤꯜꯂꯛꯂꯕꯗꯤ꯫" ꯑꯁꯤ ꯍꯥꯏꯔꯝꯂꯒ ꯂꯥꯛꯄꯗꯨ ꯃꯥꯒꯤ ꯀꯥꯗ ꯀꯥꯈꯠꯈ꯭ꯔꯦ꯫ ꯕꯁꯨꯟꯙꯔꯥꯗꯨ ꯃꯆꯥ ꯑꯍꯟꯅ ꯍꯥꯏꯔꯤꯕ ꯋꯥ ꯑꯗꯨ ꯇꯥꯕꯗ ꯃꯆꯥꯅꯤꯄꯥ ꯑꯇꯣꯟꯕꯗꯨ ꯅꯨꯃꯤꯠ ꯈꯔꯅꯤ ꯀꯨꯞꯁꯦꯟ ꯁꯦꯟꯅꯗꯨꯅ ꯁꯪꯕ ꯍꯧꯔꯛꯂꯝꯃꯤ꯫ ꯑꯁꯨꯝꯅ ꯁꯦꯟꯅꯔꯛꯄꯅ ꯃꯆꯥꯒꯤ ꯑꯍꯣꯡꯕ ꯈꯔ ꯎꯕ ꯐꯪꯕꯗ ꯃꯄꯨꯔꯣꯏꯕ ꯄ꯭ꯔꯦꯝꯅꯥꯊꯀ ꯀꯔꯤ ꯇꯧꯁꯤꯒꯦ ꯍꯥꯏꯗꯨꯅ ꯇꯥꯟꯅꯔꯤ꯫ "ꯃꯣꯏ ꯁꯃꯈ꯭ꯌꯥ, ꯅꯆꯥꯅꯤꯄꯥ ꯑꯇꯣꯝꯕꯁꯤ ꯍꯟꯗꯛ ꯃꯥꯒꯤ ꯃꯑꯣꯡ ꯑꯁꯤ ꯀꯩꯅꯣꯝꯃ ꯏꯇꯧ ꯇꯧꯏꯀꯣ꯫ ꯑꯃꯥꯏꯕꯤ ꯑꯍꯩꯕꯤ ꯑꯃ ꯇꯥꯟꯅꯗꯕ ꯌꯥꯔꯣꯏꯗꯧꯔꯤ꯫" "ꯍꯣꯏꯅꯦ ꯁꯤꯖꯥ, ꯑꯩꯁꯨ ꯃꯍꯥꯛꯁꯦ ꯍꯥꯟꯅꯒ ꯃꯥꯟꯅꯗꯕ ꯃꯑꯣꯡ ꯈꯔ ꯎꯕ ꯐꯪꯏ꯫ ꯅꯪꯉꯣꯟꯗ ꯀꯩꯗꯧꯕ ꯌꯥꯎꯔꯒꯦ ꯍꯥꯏꯗꯨꯅ ꯍꯪꯒꯦ ꯈꯜꯂꯝꯂꯤꯕꯅꯤ꯫" "ꯑꯇꯩ ꯂꯥꯏꯔꯤ ꯁꯃꯈ꯭ꯌꯥ, ꯑꯩꯈꯣꯏꯒꯤ ꯆꯦꯛꯀꯣꯟ ꯂꯩꯕ ꯑꯗꯨꯗꯒꯤ ꯂꯩꯀꯥꯏꯗꯨꯗ ꯃꯥꯏꯕ ꯈꯔ ꯃꯃꯤꯡ ꯆꯠꯄ ꯑꯃ ꯂꯩ ꯍꯥꯏꯗꯨꯅ ꯇꯥꯏ꯫ ꯑꯩꯅ ꯊꯤꯖꯤꯟꯕ ꯂꯣꯏꯔꯕꯅꯤ, ꯑꯗꯨꯒꯤ ꯍꯦꯛ ꯇꯥꯟꯅꯔꯁꯤ꯫" "ꯍꯣꯏ, ꯅꯪꯅ ꯐꯅꯕ ꯍꯦꯛ ꯁꯤꯜꯂꯣ꯫ ꯀꯔꯤ ꯀꯔꯤ ꯆꯪꯒꯗꯕꯅꯣ ꯀꯨꯞꯅ ꯇꯥꯟꯅꯔꯣ꯫" ꯁꯨꯝꯅ ꯊꯥ ꯑꯃ ꯍꯧꯖꯤꯟꯈ꯭ꯔꯦ꯫ ꯃꯩꯇꯩꯁꯅꯥꯁꯨ ꯏꯃꯨꯡꯒꯤ ꯃꯤꯅ ꯀꯨꯞꯅ ꯁꯦꯟꯅꯕꯅꯤꯅ ꯌꯥꯝꯅ ꯀꯥ ꯍꯦꯟꯅ ꯅꯦꯄꯣꯒꯤ ꯃꯅꯥꯛꯇ ꯆꯠꯇ꯭ꯔꯤ꯫ ꯅꯣꯡꯃꯗꯤ ꯑꯃꯥꯏꯕ ꯅꯤꯡꯊꯧ ꯑꯗꯨ ꯕꯁꯨꯟꯙꯔꯥꯅ ꯂꯥꯏ ꯇꯤꯟ ꯌꯦꯡꯊꯣꯛꯅꯕ ꯍꯥꯏꯗꯨꯅ ꯃꯈꯣꯏꯒꯤ ꯃꯌꯨꯝꯗ ꯀꯧꯔꯝꯃꯤ꯫ ꯑꯃꯥꯏꯕ ꯅꯤꯡꯊꯧ ꯑꯗꯨ ꯒꯦꯠ ꯑꯗꯣꯝꯗ ꯆꯪꯂꯛꯄꯗꯨ ꯎꯕꯗ ꯕꯁꯨꯟꯙꯔꯥꯗꯨ ꯂꯩ ꯏꯁꯤꯡ ꯆꯥꯏꯔꯝꯕꯗꯒꯤ ꯀꯧꯔꯛꯏ꯫ "ꯑꯣꯖꯥ ꯑꯃꯥꯏꯕ, ꯂꯥꯛꯄꯤꯔꯦ, ꯑꯁꯣꯝꯗ ꯑꯃꯨꯛꯇ ꯂꯦꯡꯁꯤꯟꯕꯤꯔꯛꯎ꯫" ꯌꯨꯝ ꯑꯗꯣꯝꯗ ꯑꯃꯨꯛ ꯑꯣꯟꯁꯤꯜꯂꯒ, "ꯃꯣꯏ ꯁꯃꯈ꯭ꯌꯥ, ꯑꯃꯨꯛꯇ ꯊꯣꯛꯄꯤꯔꯛꯑꯣ, ꯑꯣꯖꯥ ꯑꯃꯥꯏꯕ ꯂꯥꯛꯑꯦ꯫" ꯄ꯭ꯔꯦꯝꯅꯥꯊ ꯑꯗꯨ ꯏꯃꯨꯡ ꯑꯗꯣꯝꯗꯒꯤ ꯊꯣꯛꯂꯛꯇꯨꯅ ꯁꯨꯃꯥꯡꯗ ꯊꯥꯔꯤꯕ ꯆꯤꯌꯥꯔ ꯑꯗꯨꯗ ꯅꯤꯡꯊꯧꯒ ꯄꯨꯂꯞꯅ ꯐꯝꯃꯤꯟꯅꯔꯝꯃꯤ꯫ ꯑꯗꯨꯒ ꯕꯁꯨꯟꯙꯔꯥꯁꯨ ꯆꯥ ꯀꯞ ꯑꯅꯤ ꯄꯨꯔꯛꯇꯨꯅ ꯄꯤꯔꯝꯃꯤ꯫ ꯕꯁꯨꯟꯙꯔꯥꯅ ꯇꯞꯅ ꯍꯥꯏꯔꯛꯂꯝꯃꯤ, "ꯑꯣꯖꯥ ꯑꯃꯥꯏꯕ, ꯃꯃꯥꯡꯗꯁꯨ ꯑꯩꯅ ꯍꯥꯏꯖꯈ꯭ꯔꯕꯗꯨꯅꯤ, ꯑꯣꯖꯥ ꯑꯃꯥꯏꯕꯅ ꯀꯨꯞꯅ ꯌꯦꯡꯕꯤꯌꯨ꯫" ꯅꯤꯡꯊꯧꯅ ꯑꯃꯨꯛ ꯍꯥꯏꯔꯛꯂꯝꯃꯤ, "ꯀꯔꯤꯃꯠꯇ ꯈꯟꯕꯤꯅꯨꯗ, ꯑꯩꯈꯣꯏ ꯂꯩꯔꯤꯕꯁꯤꯗꯤ꯫ ꯑꯗꯨꯕꯨ ꯑꯩꯅ ꯍꯥꯏꯒꯗꯕꯗꯤ, ꯏꯆꯥꯅꯤꯄꯥꯗꯨ ꯈꯔ ꯀꯨꯞꯅ ꯏꯆꯟ ꯏꯕꯦꯝꯃ ꯈꯣꯏꯅ ꯁꯦꯟꯅꯕꯤꯌꯨ꯫ ꯍꯦꯛꯇ ꯃꯈꯣꯏꯒꯤ ꯑꯄꯥꯝꯕꯗꯨ ꯇꯧꯔꯛꯀꯗꯣꯔꯤꯕꯅꯤ꯫ ꯍꯥꯏꯕꯗꯤ ꯃꯃꯥꯡꯗ ꯂꯥꯏ ꯇꯤꯟ ꯑꯗꯨꯅ ꯃꯥꯕꯨ ꯁꯦꯟꯅꯗꯨꯅ ꯂꯩꯔꯤꯕꯅꯤꯅ ꯉꯥꯎꯗꯨꯅ ꯆꯠꯄ ꯀꯌꯥ ꯑꯃꯁꯨ ꯌꯥꯎꯔꯤꯕꯅꯤ꯫ ꯑꯩꯅ ꯁꯤ ꯍꯥꯏ ꯍꯥꯏꯗꯨꯅ ꯄꯥꯈꯠꯄꯗꯤ ꯇꯧꯕꯤꯒꯅꯨ꯫" ꯄ꯭ꯔꯦꯝꯅꯥꯊꯅ ꯑꯃꯨꯛ, "ꯑꯣꯖꯥ ꯃꯥꯏꯕ, ꯃꯉꯣꯟꯗ ꯂꯩꯔꯤꯕ ꯂꯥꯏ ꯇꯤꯟ ꯑꯁꯤ ꯀꯔꯝ ꯀꯥꯟꯗ ꯁꯦꯡꯗꯣꯛꯄ ꯀꯣꯛꯊꯣꯛꯄ ꯌꯥꯒꯗꯕꯅꯣ?" "ꯃꯥꯒꯤ ꯃꯄꯣꯛ ꯅꯨꯃꯤꯠꯇ ꯂꯥꯏ ꯑꯃꯨꯛꯇꯪ ꯈꯣꯏꯔꯝ ꯊꯣꯛꯂꯁꯤ, ꯑꯗꯨꯒ ꯃꯊꯪ ꯃꯊꯪ ꯊꯧ ꯇꯧꯔꯁꯤ ꯏꯕꯨꯡꯉꯣ꯫ ꯏꯕꯨꯡꯉꯣꯒꯤ ꯃꯄꯣꯛ ꯅꯨꯃꯤꯠ ꯑꯗꯨ ꯀꯔꯤ ꯅꯨꯃꯤꯠꯅꯣ ꯑꯃꯨꯛꯇ ꯍꯥꯏꯔꯛꯎ꯫" "ꯑꯣꯖꯥ, ꯁꯒꯣꯜꯁꯦꯟꯅꯤ꯫ ꯃꯉꯣꯟꯗ ꯁꯝꯅꯔꯤꯕ ꯂꯥꯏ ꯑꯁꯤꯒ ꯍꯥꯏꯔꯨꯕꯗꯤ ꯈꯤꯇꯪ ꯃꯇꯝ ꯆꯪꯒꯅꯤꯅꯦ ꯈꯥꯏꯗꯣꯛꯄꯗ꯫ ꯑꯗꯨꯕꯨ ꯀꯔꯤꯃꯠꯇ ꯈꯜꯂꯨꯅꯨꯗ, ꯑꯩ ꯐꯅꯕ ꯁꯤꯟꯒꯦ꯫" ꯕꯁꯨꯟꯙꯔꯥꯅ, "ꯑꯩꯗꯤ ꯑꯣꯖꯥꯗ ꯂꯣꯏꯅꯃꯛ ꯁꯤꯟꯅꯔꯕꯅꯤꯀꯣ, ꯑꯃꯨꯛꯇ ꯐꯅꯕ ꯑꯣꯖꯥꯅ ꯍꯣꯠꯅꯕꯤꯌꯨ꯫ ꯑꯗꯨ ꯑꯣꯖꯥ, ꯂꯥꯏ ꯈꯣꯏꯔꯝꯕꯗ ꯀꯔꯤ ꯀꯔꯤ ꯆꯪꯒꯗꯕꯅꯣ?" ꯅꯤꯡꯊꯧ ꯑꯗꯣ ꯃꯕꯨꯛꯇ ꯈꯜꯂꯤ, "ꯂꯥꯏꯅꯤ ꯍꯥꯏꯗꯅ ꯃꯊꯣꯡ ꯆꯥꯕ ꯂꯥꯏꯁꯨ ꯅꯠꯇꯦ꯫ ꯑꯗꯨꯒꯤ ꯅꯦꯄꯣꯗꯣ ꯁꯥꯔꯩꯗꯤ ꯀꯟꯈ꯭ꯔꯕꯅꯤꯗ꯫ ꯃꯥ ꯉꯥꯡꯅꯗꯧꯗꯨꯅ ꯍꯦꯟꯅ ꯇꯟꯈ꯭ꯔꯦ ꯇꯧꯔꯤꯕꯁꯤ꯫" ꯕꯁꯨꯟꯙꯔꯥꯗ ꯑꯃꯨꯛ ꯑꯣꯟꯁꯤꯜꯂꯒ ꯍꯥꯏꯔꯛꯂꯝꯃꯤ, "ꯏꯕꯦꯝꯃ, ꯌꯣꯡꯆꯥꯛ ꯃꯔꯨꯗꯨ 1000ꯔꯣꯝ ꯂꯥꯡꯂꯣ꯫ ꯑꯇꯩꯗꯤ ꯙꯨꯞ ꯃꯩꯔꯥ ꯂꯥꯡꯕꯤꯔꯝꯂꯣ꯫ ꯌꯥꯆꯪꯂꯛꯄꯗ ꯈꯣꯏꯔꯝꯒꯗꯕꯅꯤꯀꯣ꯫" ꯋꯥꯔꯤ ꯋꯥꯇꯥꯏ ꯉꯥꯏꯍꯥꯛ ꯁꯥꯟꯅꯔꯝꯂꯒ ꯍꯟꯈ꯭ꯔꯦ ꯅꯤꯡꯊꯧ ꯑꯗꯨ꯫ ꯄ꯭ꯔꯦꯝꯅꯥꯊ ꯑꯗꯨ ꯃꯥꯒꯤ ꯅꯨꯄꯤꯗ ꯑꯣꯟꯁꯤꯜꯂꯛꯂꯒ ꯍꯥꯏꯔꯛꯂꯝꯃꯤ, "ꯑꯣꯏꯗꯧꯔꯤꯕ꯭ꯔꯣ ꯇꯧꯔꯤꯕꯁꯤꯕꯨ? ꯍꯥ, ꯁꯤꯖꯥ? ꯑꯩꯗꯤ ꯈꯤꯇꯪ ꯊꯥꯖꯗꯦꯕꯣ꯫ ꯂꯥꯏ ꯈꯣꯏꯔꯝꯕꯗꯕꯨ ꯌꯣꯡꯆꯥꯛ ꯆꯪꯕ꯭ꯔꯣ? ꯏꯃꯥꯅ ꯍꯦꯛ ꯄꯣꯛꯄꯗꯒꯤ ꯇꯥꯖꯗ꯭ꯔꯤ꯫ ꯍꯌꯦꯡ ꯐꯠꯇꯅꯨꯡꯗ ꯊꯣꯛꯄꯗ ꯑꯩ ꯐꯠꯇꯦ ꯍꯥꯏꯒꯅꯨꯀꯣ꯫ ꯐꯖꯅ ꯈꯟꯅꯍꯧꯁꯤ꯫" "ꯀꯩꯅꯣꯗ, ꯃꯣꯏ ꯁꯥꯃꯈ꯭ꯌꯥ, ꯁꯧ ꯁꯧ ꯑꯗꯨꯛ ꯌꯥꯝꯅ ꯂꯥꯡꯕꯤꯔꯤꯕꯗꯨꯕꯣ? ꯑꯩꯅ ꯁꯤꯜꯂꯤꯕꯁꯤ ꯏꯆꯥꯒꯤ ꯐꯅꯕꯅꯤ꯫ ꯂꯥꯏ ꯈꯣꯏꯔꯝꯕꯗ ꯌꯣꯡꯆꯥꯛ ꯆꯪꯕ ꯌꯥꯗꯦ ꯍꯥꯏꯗꯨꯅ ꯑꯊꯤꯡꯕꯒ ꯂꯩꯕ꯭ꯔꯣ? ꯑꯁꯤꯒꯤ ꯑꯣꯖꯥ ꯃꯥꯏꯕꯁꯤ ꯃꯃꯤꯡ ꯆꯠꯄꯗ ꯍꯥꯏꯅꯔꯤꯕꯅꯤ꯫ ꯃꯥꯅ ꯇꯧꯕ ꯊꯕꯛ ꯑꯃꯗ ꯃꯥꯏ ꯄꯥꯛꯇꯕ ꯌꯥꯎꯗ꯭ꯔꯤꯕꯅꯤ꯫ ꯑꯩꯁꯨ ꯐꯖꯅ ꯈꯜꯂꯒ ꯇꯧꯔꯤꯕꯅꯤ ꯊꯕꯛꯁꯤ꯫" "ꯍꯣꯏ, ꯐꯩ, ꯐꯩ꯫ ꯍꯌꯦꯡ ꯐꯠꯇꯅꯨꯡꯗ ꯊꯣꯛꯄꯗ ꯑꯩ ꯐꯠꯇꯦ ꯍꯥꯏꯖꯅꯨ꯫" ꯑꯁꯤ ꯍꯥꯏꯔꯝꯂꯒ ꯏꯃꯨꯡꯗ ꯆꯪꯈ꯭ꯔꯦ ꯄ꯭ꯔꯦꯝꯅꯥꯊꯇꯨ꯫ ꯕꯁꯨꯟꯙꯔꯥꯗꯨ ꯂꯥꯎꯗꯨꯅ ꯂꯩꯍꯧꯏ꯫ "ꯐꯔꯦ, ꯐꯔꯦ, ꯑꯃꯠꯇ ꯌꯥꯎꯕꯤꯔꯅꯨ꯫ ꯑꯩ ꯐꯅꯕ ꯑꯃꯨꯛꯇ ꯁꯤꯟꯒꯦ꯫ ꯃꯃꯥꯅ ꯃꯆꯥꯒꯤ ꯐꯠꯇꯅꯕ ꯁꯤꯟꯒꯗ꯭ꯔꯣ?"